ꯑꯍꯥꯟꯕꯗ ꯃꯔꯨꯑꯣꯏꯕ ꯄꯥꯎ ꯄꯤꯖꯔꯤ꯫ ꯃꯩꯇꯩ ꯃꯤꯇꯩ ꯐꯨꯔꯨꯞꯀꯤ ꯊꯥꯖꯅꯕꯤ ꯑꯃꯒꯤ ꯃꯇꯨꯡ ꯏꯟꯅ ꯊꯥꯕꯜ ꯆꯣꯡꯕ ꯃꯇꯝꯗ ꯑꯧꯒ꯭ꯔꯤ ꯍꯪꯒꯦꯜ ꯆꯣꯡꯕ, ꯃꯤꯀꯣꯟ ꯊꯥꯀꯣꯟꯕ ꯍꯥꯏꯅ ꯈꯪꯅꯔꯤꯕ ꯆꯠꯅꯕꯤ ꯑꯁꯤꯒꯤ ꯃꯤꯡꯗ ꯑꯩꯈꯣꯏꯒꯤ ꯆꯠꯅꯕꯤꯕꯨ ꯁꯤꯡꯅꯕ ꯃꯥꯟꯕ ꯃꯑꯣꯡꯗ ꯊꯧꯑꯣꯏꯗꯕ ꯃꯥꯟꯕ ꯀꯌꯥ ꯑꯃ ꯇꯧꯔꯤꯕ ꯏꯆꯤꯜ ꯏꯅꯥꯎꯁꯤꯡꯅ ꯈꯨꯗꯛꯇ ꯂꯦꯞꯄꯤꯌꯨ ꯍꯥꯏꯅ ꯀꯤꯃꯥꯛꯁꯀꯤ ꯖꯦꯅꯔꯦꯜ ꯁꯦꯀ꯭ꯔꯦꯇꯔꯤ ꯑꯥꯔ.ꯀꯦ. ꯂꯦꯅꯤꯟ ꯁꯅꯥꯅ ꯐꯣꯡꯗꯣꯔꯛꯈ꯭ꯔꯦ꯫ ꯄ꯭ꯔꯚꯥꯕꯇꯤ ꯀꯣꯂꯦꯖ ꯒꯚꯔꯟꯃꯦꯟꯠ ꯑꯦꯗꯦꯗꯀꯤ ꯑꯦꯄ꯭ꯔꯨꯚ ꯄꯣꯁꯠ 17 ꯃꯤꯡ ꯊꯣꯛꯄꯒꯤ ꯃꯇꯥꯡꯗ ꯀꯣꯂꯦꯖ ꯑꯁꯤꯒꯤ ꯑꯣꯊꯣꯔꯤꯇꯤꯅ ꯑꯔꯥꯟꯕ ꯃꯑꯣꯡꯗ ꯁꯦꯝꯗꯣꯛ ꯁꯦꯝꯖꯤꯟ ꯇꯧꯔꯒ ꯊꯥꯈꯤꯕ ꯂꯤꯁꯠ ꯑꯗꯨ Directorate of University and Higher Educationꯅ ꯆꯠꯅꯗꯅꯕ ꯑꯁꯦꯝ ꯔꯣꯁꯟ ꯁꯤꯡꯅ ꯐꯣꯡꯗꯣꯛꯂꯛꯈ꯭ꯔꯦ꯫ ꯑꯃꯗꯤ ꯋꯥꯛꯐ ꯑꯦꯃꯦꯟꯗꯃꯦꯟꯠ ꯑꯦꯛꯠ 2025 ꯑꯁꯤꯒꯤ ꯃꯇꯥꯡꯗ ꯑꯜꯍꯖ ꯑꯕꯗꯨꯜ ꯅꯁꯤꯔ, Honourable MLA Lilong AC and Chairman, Waqf Board ꯃꯅꯤꯄꯨꯔꯒꯤ ꯔꯦꯁꯤꯗꯦꯟꯁꯇ ꯃꯩꯇꯩ ꯄꯥꯉꯜꯒꯤ CSOs ꯑꯃꯗꯤ ꯁ꯭ꯇꯨꯗꯦꯟꯠꯁ ꯕꯣꯗꯤꯁꯤꯡꯒꯤ ꯑꯣꯏꯕ ꯃꯤꯐꯝ ꯑꯃ ꯄꯥꯡꯊꯣꯛꯈ꯭ꯔꯦ꯫ ꯃꯩꯇꯩ ꯃꯤꯇꯩ ꯐꯨꯔꯨꯞꯀꯤ ꯊꯥꯖꯅꯕꯤ ꯑꯃꯒꯤ ꯃꯇꯨꯡ ꯏꯟꯅ ꯊꯥꯕꯜ ꯆꯣꯡꯕ ꯃꯇꯝꯗ ꯑꯧꯒ꯭ꯔꯤ ꯍꯪꯒꯦꯜ ꯆꯣꯡꯕ, ꯃꯤꯀꯣꯟ ꯊꯥꯀꯣꯟꯕ ꯍꯥꯏꯅ ꯈꯪꯅꯔꯤꯕ ꯆꯠꯅꯕꯤ ꯑꯁꯤꯒꯤ ꯃꯤꯡꯗ ꯑꯩꯈꯣꯏꯒꯤ ꯆꯠꯅꯕꯤꯕꯨ ꯁꯤꯡꯅꯕ ꯃꯥꯟꯕ ꯊꯧꯑꯣꯡ ꯃꯥꯟꯕ ꯀꯌꯥ ꯑꯃ ꯇꯧꯔꯤꯕ ꯏꯆꯤꯜ ꯏꯅꯥꯎꯁꯤꯡꯅ ꯈꯨꯗꯛꯇ ꯂꯦꯞꯄꯤꯌꯨ ꯍꯥꯏꯅ ꯀꯤꯃꯥꯛꯁꯀꯤ ꯖꯦꯅꯔꯦꯜ ꯁꯦꯀ꯭ꯔꯦꯇꯔꯤ ꯑꯥꯔ.ꯀꯦ. ꯂꯦꯅꯤꯟ ꯁꯅꯥꯅ ꯐꯣꯡꯗꯣꯔꯛꯂꯤ꯫ ꯋꯥꯐꯝ ꯑꯁꯤꯡ ꯑꯁꯤ ꯄꯦꯂꯦꯁ ꯀꯝꯄꯥꯎꯟꯗ ꯂꯩꯕ ꯀꯤꯃꯥꯛꯁꯀꯤ ꯍꯦꯗ ꯑꯣꯐꯤꯁꯇ ꯄꯥꯡꯊꯣꯛꯈꯤꯕ ꯄꯥꯎꯃꯤꯒꯤ ꯃꯤꯐꯝꯗ ꯐꯣꯡꯗꯣꯛꯈꯤꯕꯅꯤ꯫ ꯃꯈꯥ ꯇꯥꯅ ꯃꯍꯥꯛꯅ ꯍꯥꯏꯈꯤꯕꯗ, ꯍꯧꯈꯤꯕ ꯃꯦ 2023ꯒꯤ ꯇꯥꯔꯤꯛ 3 ꯍꯥꯏꯅ ꯈꯪꯅꯔꯒ ꯂꯩꯔꯒꯗꯕ ꯊꯧꯗꯣꯛ ꯑꯁꯤꯗꯒꯤ ꯃꯇꯝ ꯈꯔ ꯍꯔꯥꯎ ꯀꯨꯝꯍꯩ ꯂꯦꯞꯂꯨꯔꯕ ꯃꯇꯨꯡ, ꯍꯟꯗꯛ ꯆꯍꯤ 2024-2025 ꯑꯁꯤꯗ ꯂꯥꯛꯄꯗ ꯌꯥꯎꯁꯪ ꯀꯨꯝꯍꯩꯒ ꯃꯔꯤ ꯂꯩꯅꯅ ꯌꯥꯎꯁꯪ ꯊꯥꯕꯜ ꯆꯣꯡꯕ ꯍꯧꯔꯛꯄꯒꯤ ꯉꯁꯤ ꯐꯥꯎꯕ ꯂꯦꯞꯇꯅ ꯊꯥꯕꯜ ꯆꯣꯡꯊꯔꯛꯄ ꯑꯁꯤ ꯀꯤꯃꯥꯛꯁꯀꯤ ꯃꯥꯏꯀꯩꯅ ꯑꯉꯛꯄ ꯐꯥꯎꯏ꯫ ꯑꯗꯨꯕꯨ ꯃꯩꯇꯩ ꯃꯤꯇꯩ ꯐꯨꯔꯨꯞꯀꯤ ꯊꯥꯖꯅꯕꯤ ꯑꯃꯒꯤ ꯃꯇꯨꯡ ꯏꯟꯅ ꯊꯥꯕꯜ ꯆꯣꯡꯕ ꯃꯇꯝꯗ ꯑꯧꯒ꯭ꯔꯤ ꯍꯪꯒꯦꯜ ꯆꯣꯡꯕ, ꯃꯤꯀꯣꯟ ꯊꯥꯀꯣꯟꯕ ꯍꯥꯏꯅ ꯈꯪꯅꯔꯤꯕ ꯆꯠꯅꯕꯤ ꯑꯁꯤꯒꯤ ꯃꯤꯡꯗ ꯑꯩꯈꯣꯏꯒꯤ ꯆꯠꯅꯕꯤꯕꯨ ꯁꯤꯡꯅꯔꯛꯄ ꯃꯥꯟꯕ ꯊꯧꯑꯣꯡ ꯀꯌꯥ ꯑꯃ ꯇꯧꯔꯤꯕ, ꯑꯩꯈꯣꯏꯒꯤ ꯀꯜꯆꯔ ꯇ꯭ꯔꯦꯗꯤꯁꯟꯒꯤ ꯃꯔꯛꯇ ꯅꯥꯃꯨꯡꯕ ꯃꯥꯟꯕ, ꯎꯕꯗ ꯐꯖꯗꯕ ꯀꯌꯥ ꯇꯧꯔꯛꯂꯤꯕ ꯑꯁꯤ ꯈꯨꯗꯛꯇ ꯂꯦꯞꯄꯤꯌꯨ꯫ ꯑꯃꯗꯤ ꯃꯣꯗꯔꯟ ꯃ꯭ꯌꯨꯖꯤꯛꯁꯤꯡꯒ ꯑꯩꯈꯣꯏꯒꯤ ꯑꯔꯤꯕ ꯃ꯭ꯌꯨꯖꯤꯛ ꯏꯟꯁꯇ꯭ꯔꯨꯃꯦꯟꯠꯁꯤꯡꯒ ꯄꯨꯟꯁꯤꯜꯂꯒ ꯑꯧꯒ꯭ꯔꯤ ꯍꯪꯒꯦꯜ ꯆꯣꯡꯕꯒꯤ ꯃꯁꯛ ꯃꯑꯣꯡ ꯃꯥꯟꯕ ꯀꯌꯥ ꯇꯧꯔꯤꯕ ꯑꯁꯤ ꯇꯧꯒꯅꯨ꯫ ꯃꯤꯛꯁ ꯇꯧꯕꯗ ꯑꯩꯈꯣꯏꯒꯤ ꯆꯠꯅꯕꯤꯗ ꯑꯀꯥꯏꯕ ꯄꯤꯕ ꯃꯑꯣꯡ ꯃꯆꯠꯁꯤꯡ ꯑꯗꯨꯗꯤ ꯈꯨꯗꯛꯇ ꯂꯦꯞꯄꯤꯅꯕ ꯍꯥꯏꯅ ꯊꯥꯕꯜ ꯁꯤꯟꯂꯤꯕ ꯏꯆꯦ ꯏꯆꯜ, ꯂꯩꯀꯥꯏꯒꯤ ꯀ꯭ꯂꯕ ꯅꯍꯥꯔꯣꯜ ꯑꯃꯗꯤ ꯍꯤꯔꯝ ꯈꯨꯗꯤꯡꯒꯤ ꯏꯟꯁꯇ꯭ꯔꯨꯃꯦꯟꯠ ꯄꯥꯏꯔꯤꯕꯁꯤꯡ ꯑꯃꯗꯤ ꯁꯩꯁꯛꯄ ꯁꯩꯁꯛꯄꯤꯁꯤꯡꯗꯁꯨ ꯈꯪꯍꯜꯂꯛꯈꯤ꯫ ꯑꯃꯗꯤ ꯑꯇꯣꯞꯄ ꯃꯇꯝꯗ ꯀꯨꯝꯍꯩ ꯑꯍꯦꯟꯕ ꯄꯥꯡꯊꯣꯛꯄ ꯑꯁꯤ ꯈꯨꯗꯛꯇꯒꯤ ꯂꯦꯞꯄꯨ꯫ ꯂꯥꯛꯂꯤꯕ ꯑꯦꯄ꯭ꯔꯤꯜꯒꯤ ꯇꯥꯔꯤꯛ 14 ꯒꯧꯔꯤꯌꯥ ꯆꯩꯔꯥꯎꯕ ꯑꯁꯤꯒꯤ ꯅꯨꯃꯤꯠꯇ ꯄꯨꯟꯅ ꯄꯥꯡꯊꯣꯛꯄꯤꯌꯨ꯫ ꯏꯅꯥꯠꯀꯤ ꯑꯣꯏꯕ ꯃꯁꯛ ꯁꯦꯡꯅ ꯎꯍꯟꯕꯤꯌꯨ꯫ ꯊꯣꯛꯍꯟꯅꯤꯡꯗꯕ ꯊꯧꯗꯣꯛ ꯋꯥꯊꯣꯛꯁꯤꯡꯗꯒꯤ ꯀꯟꯅꯕ ꯑꯩꯈꯣꯏ ꯄꯨꯟꯅ ꯍꯣꯠꯅꯃꯤꯟꯅꯁꯤ ꯍꯥꯏꯅ ꯐꯣꯡꯗꯣꯔꯛꯈꯤ꯫ ꯅꯥꯠꯀꯤ ꯖꯒꯣꯏ ꯏꯁꯩꯒꯤ ꯂꯝꯗ ꯂꯥꯛꯑꯕ ꯃꯇꯨꯡꯗ ꯃꯁꯤꯗ ꯂꯩꯕꯤꯔꯤꯕ ꯃ꯭ꯌꯨꯖꯤꯛ ꯏꯟꯁꯇ꯭ꯔꯨꯃꯦꯟꯇꯦꯜ ꯄꯥꯏꯕꯤꯔꯤꯕ ꯑꯣꯖꯥ ꯈꯨꯗꯤꯡꯃꯛꯅ ꯑꯩꯈꯣꯏꯒꯤ ꯈꯨꯟꯅꯥꯏꯁꯤꯗ ꯂꯩꯔꯤꯕ ꯆꯠꯅꯕꯤꯁꯤ ꯃꯇꯧ ꯀꯔꯝꯅ ꯀꯟꯒꯗꯒꯦ, ꯉꯥꯛꯀꯗꯒꯦ ꯑꯃꯗꯤ ꯄ꯭ꯔꯤꯊꯤꯕꯤ ꯃꯥꯂꯦꯝ ꯃꯤꯌꯥꯝꯁꯤꯗ ꯃꯇꯧ ꯀꯔꯝꯅ ꯑꯩꯈꯣꯏꯒꯤ ꯐꯖꯈ꯭ꯔꯕ ꯀꯜꯆꯔꯁꯤ ꯃꯁꯛ ꯇꯥꯛꯀꯗꯒꯦ ꯍꯥꯏꯕꯗꯨꯃ ꯋꯥꯈꯜ ꯈꯟꯊꯕꯤꯔꯒ ꯍꯦꯟꯅ ꯐꯖꯕ ꯃꯁꯛ ꯑꯃꯗ ꯄꯨꯊꯣꯛꯄꯤꯔꯒ ꯑꯩꯈꯣꯏꯒꯤ ꯑꯧꯒ꯭ꯔꯤ ꯍꯪꯒꯦꯜ ꯆꯣꯡꯕ ꯅꯠꯇ꯭ꯔꯒꯅ ꯃꯤꯀꯧ ꯊꯥꯒꯣꯟꯕꯒꯤ ꯊꯧꯔꯝꯁꯤꯡ ꯑꯁꯤ ꯄꯥꯡꯊꯣꯛꯄꯤꯌꯨ꯫ ꯑꯩꯈꯣꯏꯅ ꯇꯧꯕ ꯌꯥꯔꯣꯏ ꯍꯥꯏꯕꯒꯤ ꯊꯤꯡꯕꯒꯤ ꯏꯇꯤꯛꯇꯤ ꯅꯠꯆꯗꯦ, ꯑꯗꯨꯃꯛ ꯄꯥꯡꯊꯣꯛꯄꯤꯔꯛꯀꯅꯤ ꯍꯥꯏꯕꯒꯤ ꯑꯩꯈꯣꯏ ꯂꯩꯖꯩ꯫ ꯑꯗꯨꯕꯨ ꯄꯥꯡꯊꯣꯛꯄ ꯃꯇꯝꯗ ꯑꯔꯨꯝ ꯑꯌꯥꯡ ꯈꯔ ꯑꯣꯟꯕꯤꯔꯒ ꯆꯠꯅꯕꯤ ꯑꯃꯗꯤ ꯃꯤꯔꯝꯒꯤ ꯆꯠꯅꯕꯤ ꯑꯅꯤꯁꯤꯒꯤ ꯈꯦꯠꯅꯕ ꯌꯦꯡꯕꯤꯔꯒ ꯐꯤꯖꯦꯠ ꯆꯥꯛꯆꯥ ꯑꯃꯗꯤ ꯁꯍꯤꯛ ꯁꯩꯗꯥꯗ ꯂꯩꯕꯤꯔꯤꯕ ꯈꯨꯗꯤꯡꯃꯛꯁꯤꯅ ꯑꯩꯈꯣꯏꯒꯤ ꯐꯖꯈ꯭ꯔꯕ ꯑꯩꯈꯣꯏꯒꯤ ꯀꯜꯆꯔ ꯑꯁꯤ ꯌꯣꯛꯈꯠꯄꯤꯌꯨ ꯑꯃꯗꯤ ꯑꯩꯈꯣꯏ ꯂꯥꯏꯅꯤꯡ ꯂꯝꯕꯤ ꯑꯃꯗ ꯂꯩꯖꯔꯝꯃꯤꯕ ꯑꯩꯈꯣꯏꯒꯤ ꯃꯤꯀꯧ ꯊꯥꯒꯣꯟꯕꯒꯤ ꯃꯆꯠ ꯑꯁꯤ ꯀꯥꯏꯗꯕꯤꯗ ꯑꯩꯈꯣꯏ ꯉꯥꯛꯅꯅꯕ ꯍꯣꯠꯅꯕꯤꯌꯨ ꯍꯥꯏꯅ ꯑꯩꯈꯣꯏ ꯃꯤꯌꯥꯝꯗ ꯑꯩꯈꯣꯏ ꯑꯄꯤꯜ ꯇꯧꯖꯔꯤ꯫ ꯑꯃꯗꯤ ꯃꯤꯀꯧ ꯊꯥꯒꯣꯟꯕꯗ ꯑꯩꯈꯣꯏꯅ ꯃꯦꯟ ꯑꯣꯏꯅ ꯑꯃꯨꯛ ꯊꯝꯖꯔꯤꯁꯤ ꯀꯔꯤꯒꯤꯅꯣ ꯍꯥꯏꯕ ꯃꯇꯝꯗ, ꯑꯩꯈꯣꯏꯒꯤ ꯃꯩꯇꯩ ꯁꯣꯁꯥꯏꯇꯤ ꯑꯁꯤꯒꯤ ꯂꯥꯏ ꯍꯔꯥꯎꯕ ꯍꯥꯏꯗꯨꯅ ꯂꯩꯕ ꯃꯇꯝꯗ ꯑꯩꯈꯣꯏꯒꯤ ꯂꯥꯏꯔꯣꯏ ꯅꯨꯃꯤꯠ ꯅꯠꯇ꯭ꯔꯒꯅ ꯂꯥꯏ ꯍꯔꯥꯎꯕꯁꯤꯒꯤ ꯃꯅꯨꯡ ꯆꯟꯅ ꯑꯩꯈꯣꯏꯒꯤ ꯃꯤꯀꯧ ꯊꯥꯎꯒꯣꯟꯕ ꯍꯥꯏꯗꯅ ꯑꯩꯈꯣꯏꯒꯤ ꯑꯃꯈꯛ ꯄꯥꯡꯊꯣꯛꯏ꯫ ꯍꯥꯏꯔꯤꯕ ꯃꯤꯀꯧ ꯊꯥꯎꯒꯣꯟꯕꯁꯤ ꯃꯗꯨꯅ ꯍꯦꯛ ꯀꯔꯤꯒꯨꯝꯕ ꯄꯔꯝ ꯑꯃ ꯁꯣꯏꯕ ꯃꯇꯝꯗ ꯂꯩꯀꯥꯏ ꯅꯠꯇ꯭ꯔꯒ ꯈꯨꯟꯗꯨꯗ ꯑꯋꯥ ꯑꯅꯥ ꯇꯥꯏ ꯍꯥꯏꯕꯒꯤ ꯆꯠꯅꯕꯤ ꯑꯆꯧꯕ ꯊꯥꯖꯕ ꯑꯃ ꯑꯩꯈꯣꯏꯅꯁꯨ ꯊꯦꯡꯅꯗꯨꯅ ꯑꯗꯨꯝ ꯂꯩꯔꯤꯕꯅꯤ꯫ ꯑꯣꯖꯥꯁꯤꯡ ꯑꯗꯒꯤ ꯑꯈꯪ ꯑꯍꯩꯁꯤꯡꯅꯁꯨ ꯑꯩꯈꯣꯏꯗ ꯄꯥꯎꯇꯥꯛ ꯑꯣꯏꯅ ꯄꯤꯕꯤ꯫ ꯍꯥꯏꯔꯤꯕ ꯁꯤꯒꯨꯝꯂꯕ ꯃꯤꯀꯧ ꯊꯥꯎꯒꯣꯟꯕꯒꯤ ꯆꯠꯅ ꯂꯣꯟꯆꯠ ꯆꯠꯅꯕꯤ ꯑꯁꯤ ꯑꯩꯈꯣꯏꯅ ꯊꯥꯕꯜ ꯆꯣꯡꯐꯝꯗ ꯁꯤꯖꯤꯟꯅꯕ ꯃꯇꯝꯗ ꯀꯔꯤ ꯀꯔꯝꯕ ꯁꯩꯌꯦꯛ ꯁꯩꯗꯥ ꯅꯠꯇ꯭ꯔꯒ ꯃꯤꯀꯧ ꯊꯥꯎꯒꯣꯟꯕꯒꯤ ꯃꯁꯤꯒꯤ ꯂꯥꯏꯔꯣꯟ ꯇꯤꯂꯣꯟꯅꯆꯤꯡꯕꯁꯤꯡ ꯑꯁꯤ ꯆꯨꯝꯅ ꯇꯧꯔꯤꯕ꯭ꯔꯥ, ꯄꯔꯝ ꯆꯨꯝꯅ ꯄꯥꯡꯊꯣꯛꯂꯤꯕ꯭ꯔꯥ ꯍꯥꯏꯕꯁꯤꯃ ꯑꯆꯧꯕ ꯋꯥꯍꯪ ꯑꯃꯅꯤ꯫ ꯑꯗꯨꯕꯨ ꯑꯩꯈꯣꯏꯗ ꯀꯝꯄ꯭ꯂꯦꯟ ꯂꯥꯛꯄꯒꯤ ꯃꯇꯨꯡ ꯏꯟꯅ ꯃꯤꯀꯧ ꯊꯥꯎꯒꯣꯟꯕ ꯐꯥꯎꯗ ꯃꯔꯤꯡ ꯃꯔꯥꯡꯕ, ꯚꯥꯞꯃꯦꯟ ꯇꯥꯗꯕ ꯑꯗꯨꯒꯨꯝꯂꯕ ꯀꯌꯥ ꯑꯃ ꯂꯥꯛꯄ ꯊꯦꯡꯅꯕꯗꯒꯤ ꯑꯩꯈꯣꯏ ꯉꯁꯤ ꯇꯧꯗꯕ ꯌꯥꯗ꯭ꯔꯦ ꯍꯥꯏꯕꯒꯤ ꯄ꯭ꯔꯦꯁ ꯀꯟꯐꯔꯦꯟꯁꯁꯤ ꯄꯥꯡꯊꯣꯛꯆꯕꯅꯤ꯫ ꯑꯗꯨꯒ ꯑꯩꯈꯣꯏ ꯂꯝꯗꯝꯁꯤꯗ ꯂꯩꯔꯤꯕ ꯐꯨꯔꯨꯞ, ꯃꯩꯇꯩ ꯐꯨꯔꯨꯞ ꯑꯁꯤ ꯑꯁꯨꯛꯀꯤ ꯃꯇꯤꯛ ꯁꯣꯠꯊꯔꯦ꯫ ꯃꯥꯏꯀꯩ ꯈꯨꯗꯤꯡꯃꯛ ꯌꯦꯡꯉꯨꯕꯗ ꯁꯣꯠꯊꯕꯒꯤ ꯁꯣꯠꯊꯕ ꯉꯥꯛꯇꯅꯤ꯫ ꯁꯦꯟꯇ꯭ꯔꯦꯜ ꯒꯣꯚꯔꯟꯃꯦꯟ ꯑꯃꯗꯤ ꯄꯥꯜꯂꯝꯂꯤꯕ ꯂꯩꯉꯥꯛ ꯅꯠꯇ꯭ꯔꯒ ꯄꯥꯜꯂꯤꯕ ꯂꯩꯉꯥꯛꯁꯤꯡꯅ ꯑꯩꯈꯣꯏꯒꯤ ꯁꯣꯁꯥꯏꯇꯤꯗ ꯂꯩꯔꯤꯕ ꯄꯕ꯭ꯂꯤꯛ ꯃꯌꯥꯝ ꯅꯠꯇ꯭ꯔꯒ ꯑꯩꯈꯣꯏꯒꯤ ꯃꯤꯌꯥꯝꯁꯤ ꯀꯔꯝꯕ ꯂꯦꯚꯦꯜꯗ, ꯀꯔꯝꯕ ꯊꯥꯛ ꯊꯝꯕꯤꯔꯤ ꯑꯃꯗꯤ ꯑꯩꯈꯣꯏꯁꯤ ꯃꯇꯧ ꯀꯔꯝꯅ ꯀꯔꯤ ꯀꯔꯤ ꯈꯨꯠꯂꯥꯏꯁꯤ ꯑꯣꯏꯅ ꯑꯩꯈꯣꯏꯁꯤ ꯃꯇꯧ ꯀꯔꯝꯅ ꯀꯔꯝꯕ ꯃꯑꯣꯡꯗ ꯁꯤꯖꯤꯟꯅꯔꯤꯒꯦ ꯍꯥꯏꯕꯁꯦ ꯑꯩꯈꯣꯏ ꯏꯁꯥ ꯏꯁꯥꯅ ꯋꯥꯍꯪ ꯍꯪꯖꯕꯒꯤ ꯃꯇꯝ ꯑꯃ ꯑꯣꯏꯕ꯭ꯔꯅ ꯈꯜꯂꯤ꯫ ꯃꯔꯝ ꯑꯗꯨꯅ ꯑꯩꯈꯣꯏ ꯍꯔꯥꯎ ꯀꯨꯝꯍꯩ ꯑꯁꯤ ꯈꯤꯇꯪ ꯅꯥꯊꯩꯕꯤꯔꯒ ꯑꯩꯈꯣꯏꯒꯤ ꯈꯨꯟꯅꯥꯏ ꯑꯁꯤ ꯍꯦꯟꯅ ꯃꯇꯤꯡ ꯂꯩꯕ ꯑꯐꯕ ꯈꯨꯟꯅꯥꯏ ꯑꯃ ꯑꯣꯏꯅꯅꯕ ꯍꯣꯠꯅꯕꯗ ꯑꯩꯈꯣꯏ ꯂꯩꯕꯥꯛꯁꯤ ꯀꯟꯅꯅꯕ ꯍꯣꯠꯅꯕ ꯑꯃꯗꯤ ꯑꯩꯈꯣꯏꯒꯤ ꯄꯥꯡꯊꯣꯛꯄ ꯃꯇꯝꯗ ꯀꯜꯆꯔꯒꯤ ꯅꯥꯠꯀꯤ ꯄꯥꯡꯊꯣꯛꯀꯅꯤꯅ ꯁꯤꯟꯕꯤꯔꯤꯕ ꯈꯨꯗꯤꯡꯃꯛꯁꯨ ꯍꯦꯟꯅ ꯐꯖꯕ ꯃꯁꯛ ꯑꯃꯈꯛ ꯄꯨꯊꯣꯛꯄꯤꯅꯅꯕ ꯊꯥꯕꯜ ꯁꯤꯜꯂꯤꯕ ꯏꯆꯦ ꯏꯆꯜꯁꯤꯡ, ꯀ꯭ꯂꯕꯀꯤ ꯅꯍꯥꯔꯣꯜꯁꯤꯡ ꯑꯃꯗꯤ ꯂꯩꯀꯥꯏ ꯂꯩꯀꯥꯏ ꯈꯨꯟ ꯈꯨꯟꯒꯤ ꯃꯤꯄꯨꯝ ꯈꯨꯗꯤꯡꯃꯛ ꯑꯃꯗꯤ ꯃꯗꯨꯕꯨ ꯆꯠꯅꯅꯕ ꯍꯣꯠꯅꯕꯤꯔꯤꯕ ꯊꯥꯕꯜ ꯑꯃ ꯑꯣꯏꯅꯅꯕ ꯍꯣꯠꯅꯕꯗ ꯊꯋꯥꯏ ꯍꯥꯞꯄꯤꯔꯤꯕ ꯃ꯭ꯌꯨꯖꯤꯛ ꯏꯟꯁꯇ꯭ꯔꯨꯃꯦꯟꯇꯦꯜ ꯑꯣꯖꯥ ꯒꯨꯔꯨꯁꯤꯡꯗꯁꯨ ꯑꯩꯈꯣꯏꯅ ꯑꯄꯤꯜ ꯑꯃ ꯇꯧꯖꯔꯤ, ꯃꯗꯨꯗꯤ ꯑꯩꯈꯣꯏꯒꯤ ꯏꯔꯝꯗꯝꯒꯤ ꯆꯠꯅꯕꯤ ꯑꯃꯗꯤ ꯃꯤꯔꯝꯒꯤ ꯆꯠꯅꯕꯤ ꯑꯅꯤꯒꯤ ꯈꯜ ꯑꯃꯈꯛ ꯊꯝꯕꯤꯔꯒ ꯑꯩꯈꯣꯏꯒꯤ ꯆꯠꯅꯕꯤꯁꯤ ꯉꯥꯛꯅ ꯊꯝꯅꯕ ꯍꯣꯠꯅꯃꯤꯟꯅꯁꯤ ꯍꯥꯏꯕꯁꯤꯃ ꯑꯩꯈꯣꯏ ꯑꯄꯤꯜ ꯇꯧꯖꯒꯦ꯫ ꯑꯃꯗꯤ ꯉꯁꯤ ꯑꯩꯈꯣꯏꯅ ꯃꯔꯨ ꯑꯣꯏꯅ ꯊꯝꯖꯅꯤꯡꯂꯤꯕꯗꯤ ꯃꯅꯤꯄꯨꯔꯁꯤ ꯍꯔꯥꯎ ꯀꯨꯝꯍꯩ ꯌꯥꯝꯅ ꯀꯨꯡꯉꯤ, ꯃꯔꯝ ꯑꯗꯨꯅ ꯍꯔꯥꯎ ꯀꯨꯝꯍꯩꯁꯤꯡ ꯑꯁꯤ ꯈꯔ ꯇꯦꯟꯖꯟꯕꯤꯔꯒ ꯑꯐꯕ ꯈꯨꯟꯅꯥꯏ ꯑꯃꯒꯤ ꯃꯥꯏꯌꯣꯟꯗ ꯂꯥꯛꯅꯅꯕ ꯍꯣꯠꯅꯕꯗ ꯑꯩꯈꯣꯏ ꯄꯨꯟꯅ ꯁꯔꯨꯛ ꯌꯥꯃꯤꯟꯅꯁꯤ ꯑꯃꯗꯤ ꯄꯨꯟꯅ ꯍꯣꯠꯅꯃꯤꯟꯅꯁꯤ꯫ ꯉꯁꯤ ꯄ꯭ꯔꯚꯥꯕꯇꯤ ꯀꯣꯂꯦꯖ ꯒꯚꯔꯟꯃꯦꯟꯠ ꯑꯦꯗꯦꯗꯀꯤ ꯑꯦꯄ꯭ꯔꯨꯚ ꯄꯣꯁꯠ 17 ꯃꯤꯡ ꯊꯣꯛꯄꯒꯤ ꯃꯇꯥꯡꯗ ꯀꯣꯂꯦꯖ ꯑꯁꯤꯒꯤ ꯑꯣꯊꯣꯔꯤꯇꯤꯅ ꯃꯈꯣꯏ ꯃꯈꯣꯏꯅ ꯌꯥꯕ ꯃꯤꯁꯤꯡ ꯀ꯭ꯋꯥꯂꯤꯐꯥꯏꯗ ꯑꯣꯏꯗ꯭ꯔꯕ ꯐꯥꯎꯕ ꯁꯦꯝꯗꯣꯛ ꯁꯦꯝꯖꯤꯟ ꯇꯧꯔꯒ ꯌꯥꯅꯕ ꯊꯥꯈꯤꯕ ꯂꯤꯁꯠ ꯑꯗꯨ Directorate of University and Higher Educationꯅ ꯆꯠꯅꯗꯅ ꯊꯝꯕꯤꯅꯕ ꯁꯣꯁꯤꯌꯦꯜ ꯑꯦꯛꯇꯤꯚꯤꯁꯠ ꯑꯃꯁꯨ ꯑꯣꯏꯔꯤꯕ ꯑꯗꯨꯒ ꯀꯣꯂꯦꯖ ꯑꯁꯤꯒꯤ ꯃꯍꯩꯔꯣꯏ ꯑꯃꯁꯨ ꯑꯣꯏꯔꯤꯕ ꯑꯁꯦꯝ ꯔꯣꯁꯟ ꯁꯤꯡꯅ ꯐꯣꯡꯗꯣꯔꯛꯂꯤ꯫ ꯃꯍꯥꯛꯅ ꯃꯈꯥ ꯇꯥꯅ ꯍꯥꯏꯈꯤꯕꯗ, ꯀꯣꯂꯦꯖꯀꯤ ꯊꯕꯛ ꯂꯧꯕꯗꯁꯨ ꯑꯔꯥꯟꯕ ꯀꯌꯥ ꯑꯃ ꯌꯥꯎꯔꯦ꯫ ꯑꯦꯄ꯭ꯔꯨꯚ ꯄꯣꯁꯠ ꯊꯣꯛꯅꯕ ꯊꯥꯕꯗ ꯃꯁꯥꯒꯤ ꯊꯥꯐꯝ ꯊꯣꯛꯄ ꯃꯤꯕꯨꯅ ꯊꯥꯔꯝꯗ꯭ꯔꯦ, ꯃꯈꯣꯏꯅ ꯌꯥꯕ ꯃꯤꯕꯨꯅ ꯌꯥꯗ꯭ꯔ ꯐꯥꯎꯕ ꯊꯥꯔꯝꯂꯦ꯫ ꯃꯔꯝꯁꯤꯡ ꯑꯁꯤꯅ ꯀꯣꯂꯦꯖ ꯑꯁꯤꯒꯤ ꯊꯥꯈꯤꯕ ꯑꯦꯄ꯭ꯔꯨꯚ ꯂꯤꯁꯠ ꯑꯗꯨ ꯗꯤꯔꯦꯛꯇꯔꯅ ꯑꯁꯦꯡꯕ ꯑꯆꯨꯝꯕꯁꯤꯡ ꯑꯗꯨ ꯄꯨꯊꯣꯛꯇꯨꯅ ꯐꯪꯐꯝ ꯊꯣꯛꯄ ꯃꯤꯁꯤꯡꯗ ꯄꯤꯕꯤꯗ꯭ꯔꯤꯕ ꯐꯥꯎꯕ ꯆꯠꯅꯍꯟꯕꯤꯗꯅꯕ ꯗꯤꯔꯦꯛꯇꯔꯒꯤ ꯃꯐꯝꯗ ꯑꯁꯦꯝ ꯔꯣꯁꯟꯅ ꯊꯝꯂꯛꯂꯤ꯫ ꯑꯩꯈꯣꯏ ꯄ꯭ꯔꯚꯥꯕꯇꯤ ꯀꯣꯂꯦꯖꯁꯤꯒꯤ ꯁ꯭ꯇꯥꯐ ꯂꯧꯕ ꯃꯇꯝꯗ ꯑꯩꯈꯣꯏ ꯅꯤꯌꯣꯝ ꯂꯥꯟꯅ ꯁ꯭ꯇꯥꯐꯁꯤ ꯂꯧꯕ ꯁꯤ ꯑꯩ RTI ꯔꯤꯄ꯭ꯂꯥꯏꯗꯒꯤ ꯊꯦꯡꯅꯖꯔꯛꯄꯅꯤ꯫ ꯀꯣꯂꯦꯖꯁꯤꯒꯤ ꯁ꯭ꯇꯥꯐ ꯂꯧꯕ ꯃꯇꯝꯗ ꯀꯣꯂꯦꯖꯁꯤꯒꯤ ꯑꯣꯊꯣꯔꯤꯇꯤꯅ ꯑꯗꯨꯛꯀꯤ ꯃꯇꯤꯛ ꯑꯔꯥꯟꯕ ꯃꯑꯣꯡꯗ ꯑꯩꯈꯣꯏ ꯁ꯭ꯇꯥꯐ ꯀꯌꯥ ꯂꯧꯕꯒꯤ ꯔꯤꯄꯣꯔꯠ RTI ꯔꯤꯄ꯭ꯂꯥꯏꯗ ꯂꯣꯏꯅꯃꯛ ꯊꯦꯡꯅꯖꯔꯦ꯫ 12 ꯁꯥꯏꯟꯁꯀꯤ ꯄꯣꯁꯇ ꯊꯕꯛ ꯂꯧꯕ ꯃꯇꯝꯗ ꯑꯩꯈꯣꯏ 12 ꯑꯥꯔꯠꯁ ꯂꯧꯁꯤꯟꯕ, ꯑꯩꯈꯣꯏ ꯉꯥꯏꯍꯥꯛ ꯉꯥꯏꯍꯥꯛꯀꯤ ꯃꯣꯏꯒꯤ ꯌꯥꯅ ꯌꯥꯅꯅꯕ ꯑꯩꯈꯣꯏ ꯊꯕꯛ ꯂꯧꯕꯒꯤ ꯃꯃꯤ ꯔꯤꯄ꯭ꯂꯥꯏꯁꯤꯗ ꯂꯣꯏꯅꯃꯛ ꯂꯩꯖꯔꯦ꯫ ꯂꯣꯏꯅ ꯂꯣꯏꯅꯅ ꯍꯧꯈꯤꯕ 2020ꯒꯤ ꯑꯣꯛꯇꯣꯕꯔ ꯊꯥꯒꯤ ꯇꯥꯡ 27ꯇ Directorate of University and Higher Education ꯍꯥꯏꯔꯤꯕ ꯗꯤꯄꯥꯔꯠꯃꯦꯟ ꯑꯁꯤꯒꯤ ꯗꯥꯏꯔꯦꯛꯇꯔꯒꯤ ꯈꯨꯠꯊꯥꯡꯗꯒꯤ ꯄ꯭ꯔꯚꯥꯕꯇꯤ ꯀꯣꯂꯦꯖ ꯃꯌꯥꯏ ꯏꯝꯐꯥꯜ ꯑꯃꯗꯤ ꯃꯁꯤꯒ ꯄꯨꯟꯅ ꯂꯧꯈꯠꯃꯤꯟꯅꯈꯤꯕ ꯑꯦꯗꯦꯠ ꯒ꯭ꯔꯥꯟ ꯏꯟ ꯑꯦꯗ ꯄꯤꯈꯤꯕ ꯑꯩꯈꯣꯏ ꯀꯣꯂꯦꯖ ꯃꯉꯥ ꯄꯨꯟꯅ ꯃꯈꯣꯏꯒꯤ ꯑꯦꯄ꯭ꯔꯨꯞ ꯄꯣꯁ ꯑꯦꯗꯦꯠ ꯑꯣꯏꯕ ꯃꯇꯝꯗ ꯑꯩꯈꯣꯏ ꯃꯅꯤꯄꯨꯔ ꯒꯚꯔꯟꯃꯦꯟꯠꯅ ꯄꯤꯔꯝꯕ ꯑꯦꯄ꯭ꯔꯨꯞ ꯄꯣꯁ 17ꯀꯤ ꯑꯩꯈꯣꯏ ꯕꯥꯏ ꯅꯦꯝ ꯊꯣꯛꯅꯅꯕꯒꯤ ꯀꯣꯂꯦꯖꯁꯤꯡꯗꯒꯤ ꯂꯤꯁ ꯄꯤꯔꯛꯅꯕ ꯊꯥꯔꯛꯈꯤꯕ ꯂꯦꯇꯔꯒꯤ ꯃꯇꯨꯡ ꯏꯟꯅ ꯀꯣꯂꯦꯖꯁꯤꯒꯤ ꯑꯣꯊꯣꯔꯤꯇꯤꯅ ꯕꯥꯏ ꯅꯦꯝ ꯊꯣꯛꯅꯅꯕ ꯑꯩꯈꯣꯏ ꯀꯣꯂꯦꯖꯁꯤꯒꯤ staff Directorate of University and Higher Educationꯗ ꯊꯥꯕ ꯃꯇꯝꯗ ꯃꯈꯣꯏ ꯃꯈꯣꯏꯒꯤ ꯃꯤ ꯑꯣꯏꯕꯁꯤꯡꯅ ꯑꯩꯈꯣꯏ ꯗꯦꯠ ꯑꯣꯐ ꯑꯦꯄꯣꯏꯟꯃꯦꯟ ꯁꯦꯝꯗꯣꯛꯄꯒꯨꯝꯕ, ꯗꯦꯠ ꯑꯣꯐ ꯖꯣꯏꯅꯤꯡ ꯁꯦꯝꯗꯣꯛꯑꯒ ꯌꯥꯅꯅꯕ ꯁꯤꯟꯕꯒꯨꯝꯕ, ꯑꯗꯨꯒ ꯆꯞ ꯃꯥꯟꯅꯕ ꯑꯇꯣꯞꯄ ꯄꯣꯁ ꯑꯇꯩꯗꯕꯨꯅ ꯑꯩꯈꯣꯏ ꯃꯗꯨꯒꯤ ꯃꯃꯤ ꯇꯥꯗꯕ, ꯃꯈꯣꯏꯒꯤ ꯄꯤꯛ ꯑꯦꯟ ꯆꯨꯁꯇ ꯈꯟꯅꯤꯡ ꯈꯟꯅꯤꯡꯕ ꯈꯜꯂꯒ ꯑꯩꯈꯣꯏ ꯊꯕꯛ ꯍꯥꯞꯈꯤꯕꯒꯤ ꯃꯃꯤ ꯑꯗꯨ ꯑꯩꯈꯣꯏ ꯆꯥꯎꯅ ꯇꯥꯔꯦ꯫ ꯃꯔꯝ ꯑꯗꯨꯅ Directorate of University and Higher Educationꯅ ꯍꯧꯖꯤꯛ ꯍꯧꯖꯤꯛ ꯍꯥꯏꯔꯤꯕ ꯄ꯭ꯔꯚꯥꯕꯇꯤ ꯀꯣꯂꯦꯖ ꯃꯌꯥꯡ ꯏꯝꯐꯥꯜꯒꯤ ꯄꯣꯁ 17, ꯑꯦꯄ꯭ꯔꯨꯞ ꯄꯣꯁ 17 ꯃꯤꯡ ꯊꯣꯛꯄ ꯑꯃꯗꯤ ꯃꯁꯤꯒ ꯃꯔꯤ ꯂꯩꯅꯅ ꯊꯕꯛ ꯏꯪꯈꯥꯡ ꯑꯩꯈꯣꯏ ꯆꯦꯟꯊꯣꯛ ꯆꯦꯟꯁꯤꯟ ꯇꯧꯕꯁꯤꯡ ꯑꯗꯨ ꯑꯩꯈꯣꯏ ꯃꯇꯝ ꯈꯔ ꯂꯦꯞꯍꯟꯕꯤꯅꯕ ꯑꯩꯈꯣꯏ ꯑꯩꯒꯤ ꯁꯥꯏꯠꯇꯒꯤ ꯍꯥꯏꯖꯔꯤ꯫ ꯃꯃꯥꯡꯊꯛꯇꯒꯤ ꯋꯥꯖꯔꯛꯑꯕ ꯑꯗꯨꯒ ꯑꯁꯦꯡꯕ ꯕꯥꯏ ꯅꯦꯝ ꯊꯣꯛꯄꯗ ꯌꯥꯎꯐꯝ ꯊꯣꯛꯄ ꯃꯤ ꯀꯌꯥꯕꯨꯅ ꯑꯩꯈꯣꯏ ꯃꯦꯔꯤꯠ ꯂꯤꯁꯇ ꯁꯦꯅꯤꯌꯔꯤꯇꯤ ꯁꯦꯝꯃꯦ ꯍꯥꯏꯖꯤꯜꯂꯒ ꯑꯩꯈꯣꯏ ꯃꯦꯔꯤꯠ ꯂꯤꯁꯇ ꯁꯦꯅꯤꯌꯔꯤꯇꯤ ꯁꯦꯝꯗꯕꯤꯗ ꯃꯈꯣꯏꯒꯤ ꯄꯤꯛ ꯑꯦꯟ ꯆꯨꯁꯇ ꯃꯈꯣꯏꯒꯤ ꯑꯅꯤꯡꯕ ꯑꯄꯥꯝꯕꯗ ꯈꯜꯂꯒ ꯃꯈꯣꯏ ꯃꯈꯣꯏꯒꯤ ꯃꯤ ꯑꯣꯏꯕ, ꯃꯈꯣꯏ ꯃꯈꯣꯏꯒꯤ ꯑꯅꯤꯡꯕ ꯑꯄꯥꯝꯕ, ꯃꯈꯣꯏꯒꯤ ꯑꯄꯥꯝꯕꯁꯤꯡ ꯑꯗꯨ ꯈꯟꯗꯣꯛ ꯈꯟꯖꯤꯟ ꯇꯧꯔꯀꯥꯟꯗ ꯊꯥꯈꯤꯕꯅ ꯃꯔꯝ ꯑꯣꯏꯔꯀꯥꯟꯗ ꯍꯥꯏꯔꯤꯕ ꯑꯦꯄ꯭ꯔꯨꯞ ꯄꯣꯁ ꯑꯗꯣ ꯃꯇꯝ ꯈꯔ ꯍꯥꯏꯔꯤꯕ ꯀꯣꯂꯦꯖ ꯑꯁꯤꯒꯤ ꯑꯣꯏꯅ ꯋꯤꯠꯍꯦꯜꯗ ꯊꯝꯕꯤꯅꯕ ꯗꯥꯏꯔꯦꯛꯇꯣꯔꯦꯠꯀꯤ ꯃꯤꯠꯌꯦꯡ ꯆꯤꯡꯁꯤꯟꯖꯔꯤ꯫ ꯋꯥꯛꯐ ꯑꯦꯃꯦꯟꯃꯦꯟ ꯑꯦꯛ 2025 ꯑꯁꯤꯒꯤ ꯃꯇꯥꯡꯗ ꯑꯜꯍꯥꯖ ꯑꯕꯗꯨꯜ ꯅꯁꯤꯔ, Honourable MLA Lilong AC and Chairman Waqf Board ꯃꯅꯤꯄꯨꯔꯒꯤ ꯔꯦꯁꯤꯗꯦꯟꯁꯇ ꯃꯩꯇꯩ ꯄꯥꯡꯒꯜꯒꯤ CSOs ꯑꯃꯗꯤ ꯁ꯭ꯇꯨꯗꯦꯟꯠꯁ ꯕꯣꯗꯤꯁꯤꯡꯒꯤ ꯑꯣꯏꯕ ꯃꯤꯐꯝ ꯑꯃ ꯄꯥꯡꯊꯣꯛꯈ꯭ꯔꯦ꯫ ꯉꯁꯤꯒꯤ ꯃꯤꯐꯝ ꯑꯁꯤꯗ ꯋꯥꯛꯐ ꯑꯦꯃꯦꯟꯃꯦꯟ ꯑꯦꯛ ꯑꯁꯤꯒꯤ ꯃꯇꯥꯡꯗ ꯑꯣꯔꯒꯅꯥꯏꯖꯦꯁꯟꯁꯤꯡꯒꯤ ꯃꯤꯍꯨꯠꯁꯤꯡ ꯌꯥꯎꯅ ꯍꯧꯖꯤꯛ ꯑꯣꯏꯔꯛꯂꯤꯕ ꯐꯤꯕꯝ ꯑꯁꯤꯒꯤ ꯃꯇꯥꯡꯗ ꯌꯥꯝꯅ ꯀꯨꯞꯅ ꯈꯟꯅ ꯅꯩꯅꯈꯤ꯫ ꯂꯣꯏꯅꯅ ꯂꯤꯒꯦꯜꯒꯤ ꯑꯦꯛꯁꯄꯔꯠ ꯇꯤꯝ ꯑꯃꯅ ꯀꯨꯞꯅ ꯌꯦꯡꯁꯤꯟꯗꯨꯅ AMPWAꯒ ꯂꯣꯏꯅꯅ ꯁꯨꯄ꯭ꯔꯤꯝ ꯀꯣꯔꯠꯇ ꯀꯦꯁ ꯐꯥꯏꯜ ꯇꯧꯕ ꯍꯥꯏꯅ ꯉꯁꯤꯒꯤ ꯃꯤꯐꯝꯅ ꯋꯥꯔꯦꯞ ꯂꯧꯔꯦ꯫ ꯋꯥꯛꯐꯒꯤ ꯃꯔꯝꯗ ꯌꯥꯝꯅ ꯃꯨꯟꯅ ꯈꯪꯕ ꯔꯤꯂꯤꯖꯤꯌꯁ ꯑꯦꯛꯁꯄꯔꯠ ꯃꯤꯑꯣꯏ ꯃꯉꯥꯒ ꯂꯣꯏꯅꯅ ꯂꯤꯒꯦꯜ ꯑꯦꯛꯁꯄꯔꯠꯁꯤꯡꯒ ꯆꯠꯄ ꯍꯥꯏꯅ ꯉꯁꯤꯒꯤ ꯃꯤꯐꯝꯅ ꯌꯥꯅꯈꯤ꯫ ꯁꯒꯣꯜꯕꯟ ꯃꯩꯅꯣ ꯂꯩꯔꯛꯇ ꯂꯩꯕ ꯅꯨꯄꯥ ꯈꯛꯇꯒꯤ ꯑꯣꯏꯕ ꯆꯤꯜꯗ꯭ꯔꯦꯟ ꯍꯣꯝꯗ ꯉꯔꯥꯡ ꯑꯍꯤꯡ ꯅꯣꯡꯌꯥꯏ ꯃꯇꯨꯡ ꯄꯨꯡ 1ꯒ ꯃꯤꯅꯤꯠ 45 ꯔꯣꯝ ꯇꯥꯕꯗ ꯁꯛꯈꯪꯗꯕꯁꯤꯡꯅ ꯅꯣꯡꯃꯩ ꯔꯥꯎꯟ ꯇꯔꯦꯠꯂꯛ ꯀꯥꯞꯁꯤꯜꯂꯝꯕꯒꯤ ꯃꯥꯌꯣꯛꯇ ꯉꯁꯤ ꯑꯄꯨꯟꯕ ꯃꯩꯔꯥ ꯄꯥꯏꯕꯤ ꯁꯒꯣꯜꯕꯟ ꯃꯩꯅꯣ ꯂꯩꯔꯛꯅ ꯁꯤꯟꯗꯨꯅ ꯃꯩꯅꯣ ꯂꯩꯔꯛꯇ ꯋꯥꯀꯠ ꯃꯤꯐꯝ ꯆꯠꯊꯈ꯭ꯔꯦ꯫ ꯑꯣꯔꯐꯥꯟ ꯍꯣꯝ ꯑꯁꯤꯗ ꯅꯣꯡꯃꯩ ꯀꯥꯞꯁꯤꯜꯂꯝꯕꯒꯤ ꯃꯥꯌꯣꯛꯇ ꯐꯝꯈꯤꯕ ꯋꯥꯀꯠ ꯃꯤꯐꯝ ꯑꯗꯨꯒ ꯃꯔꯤ ꯂꯩꯅꯅ ꯃꯩꯔꯥ ꯄꯥꯏꯕꯤꯒꯤ ꯄ꯭ꯔꯁꯤꯗꯦꯟꯠ ꯃꯥꯏꯕꯝ ꯄꯨꯔꯅꯤꯃꯥꯅ ꯍꯥꯏ, ꯇꯣꯜꯂ ꯇꯥꯔꯕ ꯑꯉꯥꯡꯁꯤꯡꯅ ꯂꯩꯔꯤꯕ ꯑꯣꯔꯐꯥꯟ ꯍꯣꯝ ꯐꯥꯎꯕꯗ ꯅꯣꯡꯃꯩ ꯀꯥꯞꯁꯤꯟꯗꯨꯅ ꯑꯀꯤ ꯑꯈꯪ ꯄꯤꯕ ꯍꯥꯏꯕꯁꯤ ꯂꯥꯏꯕꯛ ꯊꯤꯕꯅꯤ꯫ ꯊꯧꯑꯣꯡ ꯑꯁꯤ ꯀꯅꯥꯅ ꯀꯔꯤꯒꯤꯗꯃꯛ ꯆꯠꯊꯔꯝꯂꯤꯕꯅꯣ ꯍꯥꯏꯕꯗꯨ ꯑꯊꯨꯕꯗ ꯃꯤꯌꯥꯝ ꯈꯪꯅ ꯁꯦꯡꯗꯣꯔꯛꯀꯗꯕꯅꯤ꯫ ꯁꯛꯈꯪꯗꯕ ꯃꯤꯑꯣꯏꯁꯤꯡ ꯑꯗꯨꯅ ꯌꯨꯝꯒꯤ ꯒꯦꯠꯇꯒꯤ ꯄꯥꯛꯊꯔꯒ ꯌꯨꯝ ꯇꯝꯅ ꯅꯣꯡꯃꯩ ꯔꯥꯎꯟ ꯇꯔꯦꯠꯂꯛ ꯀꯥꯞꯁꯤꯜꯂꯝꯕ ꯑꯗꯨꯒ ꯌꯨꯝꯒꯤ ꯁꯨꯃꯥꯡꯗ ꯈꯥꯝꯗꯨꯅ ꯊꯝꯕ ꯒꯥꯔꯤ ꯌꯥꯎꯅ ꯄꯣꯠꯂꯝ ꯀꯌꯥ ꯑꯃ ꯑꯃꯥꯡ ꯑꯇꯥ ꯊꯣꯛꯂꯦ꯫ ꯀꯔꯤꯒꯨꯝꯕ ꯊꯧꯗꯣꯛ ꯑꯁꯤꯅ ꯃꯔꯝ ꯑꯣꯏꯔꯒ ꯑꯉꯥꯡꯁꯤꯡꯗ ꯑꯁꯣꯛ ꯑꯄꯟ ꯅꯪꯂꯝꯕ ꯇꯥꯔꯕꯗꯤ ꯃꯗꯨꯒꯤ ꯗꯥꯏꯇ ꯀꯅꯥꯅ ꯄꯨꯒꯗꯧꯔꯤꯕꯅꯣ? ꯅꯨꯄꯥ ꯃꯆꯥꯁꯤꯡꯇꯒꯤ ꯑꯣꯏꯕ Orphan Home United Social Development Association ꯑꯁꯤ ꯈꯥꯏꯗꯦꯝ ꯑꯣꯡꯕꯤ ꯔꯣꯃꯤꯇꯥ, ꯃꯄꯨꯔꯣꯏꯕꯒꯤ ꯃꯤꯡ ꯈꯥꯏꯗꯦꯝ ꯀꯂꯥꯆꯥꯟꯅ ꯄ꯭ꯔꯣꯄꯥꯏꯇꯔ ꯑꯣꯏꯗꯨꯅ ꯆꯂꯥꯏꯕꯅꯤ꯫ ꯍꯥꯏꯔꯤꯕ ꯄ꯭ꯔꯣꯄꯥꯏꯇꯔ ꯅꯠꯇ꯭ꯔꯒ ꯍꯣꯝ ꯑꯁꯤꯗ ꯀꯔꯤꯒꯨꯝꯕ ꯃꯈꯜ ꯑꯃꯠꯇꯒꯤ ꯗꯤꯃꯥꯟꯗ ꯑꯃꯗꯤ ꯑꯀꯤ ꯑꯈꯪ ꯄꯤꯕꯁꯨ ꯂꯩꯇꯦ꯫ ꯃꯔꯝ ꯑꯁꯤꯅ ꯊꯧꯑꯣꯡ ꯑꯁꯤ ꯆꯠꯊꯔꯝꯂꯤꯕꯁꯤ ꯆꯃꯝꯅꯕ ꯐꯥꯎꯏ꯫ ꯑꯊꯨꯕꯗ ꯃꯔꯤ ꯂꯩꯅꯕꯁꯤꯡꯅ ꯁꯦꯡꯗꯣꯛꯄꯤꯔꯛꯎ ꯍꯥꯏꯈꯤ꯫ ꯉꯁꯤ ꯑꯩꯈꯣꯏꯅ ꯐꯝꯖꯔꯤꯕ ꯙꯔꯅꯥꯁꯦ ꯑꯩꯈꯣꯏꯒꯤ ꯌꯥꯝꯅ ꯇꯣꯜꯂ ꯇꯥꯔꯕ ꯂꯩꯔꯤꯕ ꯏꯆꯥꯁꯤꯡ ꯆꯤꯜꯗ꯭ꯔꯦꯟ ꯍꯣꯝꯁꯤꯗ ꯏꯈꯪ ꯈꯪꯍꯧꯗꯅ ꯅꯣꯡꯃꯩ ꯄꯥꯏꯔꯒ ꯁꯛꯈꯪꯗꯕꯁꯤꯡꯅ ꯅꯣꯡꯃꯩ ꯔꯥꯎꯟ ꯀꯌꯥꯃꯨꯛ ꯀꯥꯞꯁꯤꯜꯂꯦ꯫ ꯁꯤꯒꯨꯝꯂꯕ ꯑꯋꯥꯕ ꯊꯧꯗꯣꯛ ꯑꯁꯤꯗ ꯑꯩꯈꯣꯏ ꯏꯃꯥ ꯏꯕꯦꯟꯁꯤꯡꯅ ꯄꯦꯟꯗꯕ ꯐꯣꯡꯗꯣꯛꯆꯔꯤ꯫ ꯁꯤꯒꯨꯝꯕ ꯑꯁꯤ ꯃꯤꯔꯛꯇ ꯇꯧꯕꯤꯗꯅꯕ ꯑꯃꯨꯛꯀ ꯍꯟꯅ ꯍꯥꯏꯖꯔꯤ꯫ ꯃꯔꯝ ꯑꯗꯨꯅ ꯑꯊꯨꯕ ꯃꯇꯝꯗ ꯇꯧꯕꯤꯔꯝꯃꯤꯕ ꯏꯆꯥꯁꯤꯡꯅ ꯑꯊꯨꯕ ꯃꯇꯝꯗ ꯀꯅꯥꯅ ꯀꯔꯤꯒꯤꯗꯃꯛꯇ ꯇꯧꯔꯤꯕꯅꯣ ꯍꯥꯏꯕꯗꯨ ꯑꯁꯦꯡꯕ ꯃꯤꯗꯤꯌꯥꯒꯤ ꯊꯣꯡꯗ ꯄꯥꯎꯈꯨꯝ ꯄꯤꯕꯤꯔꯛꯎ꯫ ꯂꯣꯌꯥꯂꯝ ꯄꯕ꯭ꯂꯤꯛ ꯂꯥꯏꯕ꯭ꯔꯦꯔꯤ ꯋꯥꯡꯖꯤꯡꯅ ꯁꯤꯟꯗꯨꯅ ꯂꯣꯌꯥꯂꯝ ꯄꯕ꯭ꯂꯤꯛ ꯂꯥꯏꯕ꯭ꯔꯦꯔꯤꯒꯤ ꯃꯔꯤꯁꯨꯕ ꯃꯄꯣꯛ ꯀꯨꯝꯑꯣꯟꯒꯤ ꯊꯧꯔꯝ ꯑꯃ ꯃꯅꯥ ꯂꯥꯟꯊꯣꯛꯄ ꯑꯃꯁꯨꯡ ꯁꯩꯔꯦꯡ ꯁꯩꯗꯤꯟꯅꯕ ꯌꯥꯎꯔꯒ ꯉꯁꯤ ꯄꯥꯡꯊꯣꯛꯈ꯭ꯔꯦ꯫ ꯀꯩꯁꯥꯝꯄꯥꯠ ꯂꯥꯏꯁ꯭ꯔꯝ ꯂꯩꯀꯥꯏꯗ ꯂꯩꯕ ꯕꯥꯏꯑꯣꯄꯦꯗꯤꯌꯥ ꯕꯥꯏꯑꯣꯂꯣꯖꯤ ꯍꯣꯜꯗ ꯄꯥꯡꯊꯣꯛꯈꯤꯕ ꯃꯄꯣꯛ ꯀꯨꯝꯑꯣꯟꯒꯤ ꯊꯧꯔꯝ ꯑꯗꯨꯗ ꯁꯥꯍꯤꯇ꯭ꯌ ꯁꯃꯤꯇꯤ ꯊꯧꯕꯥꯜꯒꯤ ꯋꯤꯡ ꯀꯃꯥꯟꯗꯔ ꯔꯤꯇꯥꯌꯔ ꯄ꯭ꯔꯁꯤꯗꯦꯟꯠ ꯑꯀꯣꯏꯖꯝ ꯗꯦꯕꯦꯟꯗ꯭ꯔ ꯁꯤꯡ, ꯔꯤꯇꯥꯌꯔ DI School Zone 3 Y Indira Devi, chartered accountant Chongtham Sanjoy Singh, ꯑꯦꯋꯥꯔꯗꯤ, ꯁꯥꯍꯤꯇ꯭ꯌ ꯑꯦꯀꯥꯗꯃꯤ, ꯅ꯭ꯌꯨ ꯗꯦꯜꯂꯤ, ꯁꯩꯔꯦꯡ ꯁꯩꯗꯤꯟ ꯃꯄꯨ ꯕꯤꯔꯦꯟꯗ꯭ꯔꯖꯤꯠ ꯅꯥꯎꯔꯦꯝꯅꯆꯤꯡꯕꯅ ꯑꯊꯣꯏꯕ ꯃꯤꯊꯨꯡꯂꯦꯟꯁꯤꯡ ꯑꯣꯏꯈꯤ꯫ ꯊꯧꯔꯝ ꯑꯗꯨꯒꯤ ꯃꯅꯨꯡ ꯆꯟꯅ ꯂꯣꯌꯥꯂꯝ ꯄꯕ꯭ꯂꯤꯛ ꯂꯥꯏꯕ꯭ꯔꯦꯔꯤꯒꯤ ꯐꯥꯎꯟꯗꯔ ꯁꯔꯠ ꯁꯂꯥꯝꯅ ꯐꯣꯡꯗꯣꯔꯛꯄꯗ, ꯑꯏꯕꯁꯤꯡꯗ ꯄꯨꯛꯅꯤꯡ ꯊꯧꯒꯠꯄ ꯑꯃꯗꯤ ꯃꯅꯥ ꯄꯤꯅꯤꯡꯕꯒꯤ ꯋꯥꯈꯜꯂꯣꯟ ꯂꯩ ꯑꯃꯗꯤ ꯂꯣꯌꯥꯂꯝ ꯈꯨꯡꯒꯪꯁꯤꯡꯗ ꯂꯩꯔꯤꯕ ꯑꯉꯥꯡꯁꯤꯡꯅ ꯂꯥꯏꯔꯤꯛ ꯄꯥꯕ ꯉꯝꯗꯕ ꯑꯃꯗꯤ ꯐꯪꯗꯕꯁꯤꯡꯒꯤꯗꯃꯛꯇ ꯈꯔ ꯌꯥꯏꯐꯅꯕ ꯂꯥꯏꯕ꯭ꯔꯦꯔꯤ ꯑꯁꯤ ꯂꯤꯡꯈꯠꯄꯅꯤ꯫ ꯈꯨꯡꯒꯪꯗ ꯂꯩꯔꯤꯕ ꯑꯉꯥꯡꯁꯤꯡ ꯈꯛꯇ ꯅꯠꯇꯅ ꯂꯝꯗꯝ ꯑꯁꯤꯗ ꯂꯩꯔꯤꯕ ꯑꯉꯥꯡꯁꯤꯡꯅꯁꯨ ꯂꯥꯛꯇꯨꯅ ꯂꯥꯏꯔꯤꯛꯁꯤꯡ ꯑꯁꯤ ꯄꯥꯕ ꯌꯥꯒꯅꯤ ꯍꯥꯏꯈꯤ꯫ ꯂꯤꯡꯈꯠꯂꯤꯕ ꯂꯥꯏꯕ꯭ꯔꯦꯔꯤ ꯑꯁꯤ ꯈꯨꯡꯒꯪꯗ ꯑꯣꯏꯕꯅ ꯂꯥꯏꯔꯤꯛ ꯄꯥꯕ ꯂꯥꯛꯄꯗꯤ ꯌꯥꯝꯅ ꯋꯥꯠꯂꯤ, ꯑꯗꯨꯕꯨ ꯈꯔꯗꯤ ꯑꯗꯨꯃꯛ ꯂꯥꯛꯏ ꯍꯥꯏꯈꯤ꯫ ꯂꯣꯏꯅꯅ ꯉꯁꯤꯒꯤ ꯊꯧꯔꯝ ꯑꯁꯤꯒꯤ ꯃꯅꯨꯡ ꯆꯟꯅ ꯁꯩꯔꯦꯡ ꯁꯩꯗꯤꯟꯅꯕ ꯍꯥꯞꯂꯤꯕ ꯑꯁꯤꯒꯤ ꯃꯇꯥꯡꯗ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯁꯔꯠ ꯁꯂꯥꯝꯅ ꯐꯣꯡꯗꯣꯔꯛꯄꯗ, ꯑꯏꯕꯁꯤꯡ, ꯀꯕꯤ ꯍꯥꯏꯕꯁꯤ ꯁꯩꯔꯦꯡꯗ ꯈꯨꯠ ꯍꯥꯟꯅ ꯊꯥꯔꯕ ꯃꯇꯨꯡꯗ ꯃꯥꯒꯤ ꯃꯥꯒꯤ ꯂꯝꯕꯤꯗ ꯆꯠꯆꯈꯤꯕꯅꯤ꯫ ꯃꯔꯝ ꯑꯗꯨꯅ ꯅꯧꯅ ꯍꯧꯒꯠꯂꯛꯂꯤꯕ ꯑꯏꯕꯁꯤꯡꯗ ꯄꯨꯛꯅꯤꯡ ꯊꯧꯒꯠꯄ ꯑꯣꯏꯅ ꯊꯧꯔꯝ ꯑꯁꯤ ꯍꯥꯞꯄꯅꯤ ꯍꯥꯏꯕ ꯋꯥꯐꯝ ꯊꯝꯈꯤ꯫ ꯊꯧꯔꯝ ꯑꯗꯨꯒꯤ ꯃꯅꯨꯡ ꯆꯟꯅ ꯁꯥꯍꯤꯇ꯭ꯌ ꯁꯃꯤꯇꯤ ꯊꯧꯕꯥꯜꯒꯤ ꯋꯤꯡ ꯀꯃꯥꯟꯗꯔ, ꯔꯤꯇꯥꯌꯔ ꯄ꯭ꯔꯁꯤꯗꯦꯟꯠ ꯑꯀꯣꯏꯖꯝ ꯗꯦꯕꯦꯟꯗ꯭ꯔ ꯁꯤꯡꯅ ꯐꯣꯡꯗꯣꯔꯛꯄꯗ, ꯆꯍꯤ ꯅꯧꯔꯤꯕ ꯑꯉꯥꯡꯁꯤꯡ ꯑꯃꯗꯤ ꯂꯥꯏꯔꯤꯛ ꯇꯝꯂꯤꯕ ꯃꯍꯩꯔꯣꯏꯁꯤꯡꯗ ꯂꯥꯏꯔꯤꯛ ꯄꯥꯅꯤꯡꯕꯒꯤ ꯍꯩꯅꯕꯤ ꯑꯃ ꯂꯩꯍꯟꯅꯕ ꯂꯣꯌꯥꯂꯝ ꯄꯕ꯭ꯂꯤꯛ ꯂꯥꯏꯕ꯭ꯔꯦꯔꯤꯒꯤ ꯐꯥꯎꯟꯗꯔ ꯁꯔꯠ ꯁꯂꯥꯝꯅ ꯂꯥꯏꯕ꯭ꯔꯦꯔꯤ ꯀꯝ ꯁꯃꯤꯇꯤ ꯑꯃ 2021ꯗ ꯂꯤꯡꯈꯠꯈꯤꯕꯅꯤ꯫ ꯃꯔꯨꯑꯣꯏꯅ ꯍꯧꯖꯤꯛꯀꯤ ꯃꯇꯝꯗ ꯑꯉꯥꯡꯁꯤꯡꯅ ꯐꯣꯟ ꯄꯥꯏꯕꯒꯤ ꯍꯩꯅꯕꯤ ꯂꯩꯔꯛꯄꯗꯒꯤ ꯂꯥꯏꯔꯤꯛꯇ ꯑꯋꯥꯠꯄ ꯀꯌꯥ ꯑꯃ ꯂꯥꯛꯂꯦ꯫ ꯄꯤꯛꯂꯤꯕ ꯑꯉꯥꯡ ꯐꯥꯎꯕꯗ ꯆꯥꯛ ꯆꯥꯕꯗ ꯐꯣꯟ ꯌꯥꯎꯗ꯭ꯔꯒꯗꯤ ꯌꯥꯗꯕꯒꯤ ꯐꯤꯕꯝ ꯑꯃ ꯂꯥꯛꯄ, ꯃꯁꯤꯗ ꯅꯠꯇꯅ ꯑꯉꯥꯡꯁꯤꯡꯗ ꯒꯦꯝ ꯁꯥꯟꯅꯕꯒꯤ ꯍꯦꯕꯤꯠ ꯑꯃ ꯂꯩꯗꯨꯅ ꯇꯨꯡꯒꯤ ꯂꯝꯕꯤꯗ ꯌꯥꯝꯅ ꯁꯣꯏꯔꯛꯀꯗꯕꯗꯒꯤ ꯀꯟꯅꯕ ꯑꯃꯗꯤ ꯈꯔ ꯃꯈꯩ ꯑꯑꯣꯟꯕ ꯄꯨꯔꯛꯅꯕ ꯂꯥꯏꯕ꯭ꯔꯦꯔꯤ ꯑꯁꯤ ꯍꯥꯡꯗꯣꯛꯂꯤꯕ ꯑꯁꯤ ꯌꯥꯝꯅ ꯐꯩ ꯍꯥꯏꯈꯤ꯫ ꯈꯜꯂꯨꯔꯒꯗꯤ ꯄꯨꯛꯅꯤꯡ ꯅꯨꯡꯁꯤ ꯍꯥꯏꯇꯥꯔꯦ꯫ ꯑꯔꯥꯞꯄ ꯂꯝꯗꯝꯗ, ꯂꯋꯥꯏ ꯂꯝꯗꯝ ꯍꯥꯏꯇꯥꯔꯦ, ꯏꯆꯥꯁꯤꯡ ꯑꯁꯤꯅ ꯂꯩꯀꯥꯏꯒꯤ ꯃꯤꯁꯤꯡꯗꯨꯗ ꯂꯥꯏꯔꯤꯛ ꯄꯥꯍꯟꯅꯤꯡꯕ, ꯂꯥꯏꯔꯤꯛ ꯄꯥꯅꯤꯡꯕꯒꯤ ꯍꯦꯕꯤꯠꯇꯣ ꯂꯩꯅꯕ ꯂꯥꯏꯕ꯭ꯔꯦꯔꯤ ꯀꯝ ꯁꯃꯤꯇꯤ ꯑꯃ ꯀꯨꯝ 21ꯗ ꯂꯤꯡꯈꯠꯆꯕꯅꯤ ꯃꯥꯅ꯫ ꯃꯥꯒꯤ ꯐꯪꯁꯟ ꯍꯥꯀꯨꯝꯁꯨ ꯌꯥꯎꯖꯩ, ꯍꯟꯗꯛꯀꯤꯁꯤꯒ ꯑꯩꯅ ꯌꯥꯎꯖꯕ ꯐꯪꯕꯁꯦ ꯑꯅꯤꯔꯛ ꯁꯨꯔꯦ꯫ ꯐꯥꯎꯟꯗꯦꯁꯟ ꯗꯦꯁꯤꯗ ꯃꯥꯅ ꯈꯟꯖꯔꯤꯁꯦ ꯍꯥꯀꯨꯝ ꯃꯌꯨꯝꯗ ꯇꯧꯋꯦ ꯍꯥꯀꯨꯝꯅ꯫ ꯑꯗꯣ ꯂꯥꯛꯄꯤꯕ ꯃꯤꯑꯣꯏ ꯃꯌꯥꯝꯗꯁꯨ ꯐꯖꯅ ꯀꯟꯇ꯭ꯔꯤꯕ꯭ꯌꯨꯠ ꯇꯧꯕꯤꯔꯒ ꯄꯥꯔꯇꯤꯁꯤꯄꯦꯁꯟ ꯐꯖꯅ ꯇꯧꯕꯤꯈꯤ꯫ ꯃꯔꯨꯑꯣꯏꯅ ꯑꯩꯈꯣꯏꯅ ꯑꯦꯝꯐꯦꯁꯤꯁ ꯄꯤꯖꯅꯤꯡꯕꯁꯦ, ꯍꯧꯖꯤꯛꯇꯤ ꯐꯣꯟꯒꯤ ꯍꯦꯕꯤꯠꯁꯤ ꯂꯥꯛꯑꯕꯅꯤꯅ ꯂꯥꯏꯔꯤꯛ ꯄꯥꯕꯒꯤ ꯍꯦꯕꯤꯠꯁꯤꯃ ꯌꯥꯝ ꯋꯥꯠꯂꯦ꯫ ꯑꯦꯅꯤꯋꯦ, USA ꯈꯪꯗꯦ, ꯂꯟꯗꯟ ꯈꯪꯗꯦ, ꯂꯩꯕ ꯂꯥꯏꯔꯤꯛ ꯂꯥꯏꯕ꯭ꯔꯦꯔꯤꯗꯒꯤ ꯐꯣꯟꯗ ꯄꯥ ꯌꯥꯔꯕꯅꯤꯅ, ꯑꯉꯥꯡꯁꯤꯡꯁꯤꯅ ꯒꯦꯝ ꯁꯥꯟꯅꯕ ꯈꯣꯠꯄ ꯍꯦꯕꯤꯠ ꯂꯩꯈꯤꯕꯅꯤꯅ ꯂꯥꯏꯔꯤꯛ ꯄꯥꯕꯒꯤ ꯍꯦꯕꯤꯠꯁꯤ ꯂꯩꯇꯕꯁꯤ ꯃꯥꯅ ꯁꯨꯝ ꯈꯜꯂꯨꯔꯒ ꯃꯅꯤꯄꯨꯔ ꯒꯚꯔꯟꯃꯦꯟꯠꯅ ꯄꯤꯔꯤꯕ ꯂꯥꯏꯔꯤꯛꯁꯤꯡꯁꯦ ꯄꯨꯊꯔꯒ ꯃꯌꯥꯝꯗ ꯄꯥꯍꯟꯕ ꯐꯪꯅꯕ ꯃꯥꯅ ꯀꯟꯅ ꯍꯣꯠꯅꯖꯕꯅꯤ꯫ ꯍꯟꯗꯛꯇ ꯅꯧꯅ ꯂꯣꯛ ꯁꯚꯥ, ꯔꯥꯖ꯭ꯌ ꯁꯚꯥ ꯑꯅꯤꯃꯛꯇ ꯕꯤꯜ ꯄꯥꯁ ꯇꯧꯔꯕ ꯃꯇꯨꯡ, ꯏꯟꯗꯤꯌꯥꯒꯤ ꯄ꯭ꯔꯁꯤꯗꯦꯟꯠ ꯗ꯭ꯔꯧꯄꯗꯤ ꯃꯨꯔꯃꯨꯅ ꯑꯦꯄ꯭ꯔꯨꯚꯦꯜ ꯄꯤꯈꯤꯕ ꯋꯥꯛꯐ ꯕꯣꯔꯗ ꯑꯦꯃꯦꯟꯗꯃꯦꯟꯠ ꯑꯦꯛ 2025ꯀꯤ ꯃꯥꯌꯣꯛꯇ ꯁꯨꯄ꯭ꯔꯤꯝ ꯀꯣꯔꯠꯇ ꯄꯤꯇꯤꯁꯟ ꯐꯥꯏꯜ ꯇꯧꯔꯒꯅꯤ ꯍꯥꯏꯅ ꯋꯥꯕꯒꯥꯏ ACꯗ ꯃꯤꯔꯦꯞ ꯑꯣꯏꯈꯤꯕ ꯁꯣꯁꯤꯌꯦꯜ ꯑꯦꯛꯇꯤꯚꯤꯁ꯭ꯠ ꯁꯀꯤꯔ ꯑꯍꯃꯗꯅ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ ꯁꯦꯛꯃꯥꯏꯖꯤꯟꯗ ꯂꯩꯕ ꯃꯍꯥꯛꯀꯤ ꯌꯨꯝꯗ ꯄꯥꯡꯊꯣꯛꯄ ꯄꯥꯎꯃꯤꯁꯤꯡꯒ ꯎꯅꯕ ꯑꯃꯗ ꯁꯀꯤꯔꯅ ꯃꯈꯥ ꯇꯥꯔꯗꯨꯅ, ꯑꯦꯛ ꯑꯁꯤ ꯐꯟꯗꯥꯃꯦꯟꯇꯦꯜ ꯔꯥꯏꯠꯀꯤ ꯃꯅꯨꯡ ꯆꯟꯕ ꯑꯥꯔꯇꯤꯀꯜ 25ꯇ ꯌꯥꯎꯔꯤꯕ ꯔꯥꯏꯠ ꯇꯨ ꯔꯤꯂꯤꯖꯤꯌꯁ ꯐ꯭ꯔꯤꯗꯝꯒꯤ ꯃꯥꯌꯣꯛꯇꯅꯤ, ꯑꯗꯨꯒ ꯑꯦꯛ ꯑꯁꯤꯅ ꯏꯟꯗꯤꯌꯥꯗ ꯂꯩꯔꯤꯕ ꯃꯨꯁꯂꯤꯝꯁꯤꯡꯕꯨ ꯑꯗꯨꯛꯀꯤ ꯃꯇꯤꯛ ꯊꯋꯥꯏ ꯅꯨꯡꯉꯥꯏꯍꯟꯗ꯭ꯔꯦ꯫ ꯋꯥꯛꯐ ꯕꯣꯔꯗꯀꯤ ꯂꯩꯔꯤꯕ ꯄ꯭ꯔꯣꯄꯔꯇꯤ ꯄꯨꯝꯅꯃꯛ ꯂꯥꯏꯅꯤꯡ ꯑꯁꯤꯒꯤ ꯊꯥꯖꯅꯔꯤꯕ ꯃꯄꯨ ꯑꯜꯂꯥꯒꯤ ꯃꯤꯡꯗ ꯏꯄꯥ ꯏꯄꯨꯁꯤꯡꯅ ꯃꯨꯁꯂꯤꯝ ꯀꯝꯃ꯭ꯌꯨꯅꯤꯇꯤ ꯈꯛꯇꯗ ꯁꯤꯖꯤꯟꯅꯅꯕꯒꯤꯗꯃꯛꯇ ꯀꯠꯊꯣꯛꯄꯤꯔꯝꯕꯅꯤ꯫ ꯍꯥꯏꯔꯤꯕ ꯄ꯭ꯔꯣꯄꯔꯇꯤꯁꯤꯡ ꯑꯁꯤꯗ ꯃꯨꯁꯂꯤꯝꯁꯤꯡꯒꯤ ꯌꯥꯝꯅ ꯃꯔꯨ ꯑꯣꯏꯔꯤꯕ ꯅꯃꯥꯖ ꯁꯣꯟꯐꯝ ꯃꯁꯖꯤꯗ, ꯙꯔꯃꯒꯤ ꯑꯣꯏꯕ ꯃꯍꯩ ꯇꯝꯐꯝ ꯃꯗ꯭ꯔꯥꯁꯥ, ꯑꯁꯤꯕꯒꯤ ꯐꯨꯝꯐꯝ ꯑꯣꯏꯔꯤꯕ ꯀꯕ꯭ꯔꯤꯁꯇꯥꯟ ꯑꯃꯗꯤ ꯑꯣꯔꯐꯥꯟ ꯍꯣꯝꯅꯆꯤꯡꯕ ꯑꯁꯤ ꯌꯥꯎꯔꯤ꯫ ꯂꯣꯏꯅꯅ ꯏꯟꯗꯤꯌꯥꯗ ꯂꯩꯔꯤꯕ ꯙꯔꯃ ꯈꯨꯗꯤꯡꯃꯛꯀꯤ ꯕꯣꯔꯗ ꯅꯠꯇ꯭ꯔꯒ ꯑꯣꯔꯒꯅꯥꯏꯖꯦꯁꯟ ꯃꯈꯜ ꯀꯌꯥ ꯂꯩ, ꯃꯗꯨꯗ ꯄ꯭ꯔꯣꯄꯔꯇꯤꯁꯨ ꯃꯁꯤꯡ ꯊꯤꯉꯝꯗꯅ ꯂꯩ꯫ ꯑꯗꯨꯕꯨ ꯍꯥꯏꯔꯤꯕ ꯄ꯭ꯔꯣꯄꯔꯇꯤꯁꯤꯡ ꯑꯗꯨ ꯃꯈꯣꯏꯒꯤ ꯙꯔꯃꯒꯤ ꯃꯇꯨꯡ ꯏꯟꯅ ꯁꯤꯖꯤꯟꯅꯔꯤ, ꯑꯗꯨꯒ ꯄ꯭ꯔꯣꯄꯔꯇꯤꯁꯤꯡ ꯑꯗꯨ ꯀꯟꯇ꯭ꯔꯣꯜ ꯇꯧꯅꯕ ꯂꯩꯔꯤꯕ ꯕꯣꯔꯗꯁꯤꯡ ꯑꯗꯨꯗ ꯑꯇꯣꯞꯄ ꯙꯔꯃꯒꯤ ꯃꯤꯑꯣꯏ ꯑꯃꯠꯇ ꯌꯥꯎꯕ ꯌꯥꯗꯦ꯫ ꯑꯗꯨꯕꯨ ꯂꯥꯏꯕꯛ ꯊꯤꯕꯗꯤ, ꯅꯔꯦꯟꯗ꯭ꯔ ꯃꯣꯗꯤꯅ ꯂꯨꯆꯤꯡꯕ BJP ꯂꯩꯉꯥꯛ ꯑꯁꯤꯅ ꯀꯔꯤ ꯃꯔꯝꯒꯤ ꯃꯨꯁꯂꯤꯝꯁꯤꯡ ꯈꯛꯇꯒꯤ ꯑꯣꯏꯅ ꯂꯩꯖꯕ ꯕꯣꯔꯗ ꯑꯁꯤꯗ ꯑꯇꯣꯞꯄ ꯙꯔꯃꯒꯤ ꯃꯤꯑꯣꯏ ꯍꯥꯞꯆꯤꯟꯅꯕ ꯂꯣ ꯁꯦꯝꯂꯛꯂꯤꯕꯅꯣ? ꯑꯁꯤꯒꯨꯝꯕ BJPꯒꯤ ꯀꯥ ꯍꯦꯟꯕ ꯊꯧꯑꯣꯡ ꯀꯌꯥ ꯑꯁꯤꯗꯒꯤ ꯃꯅꯤꯄꯨꯔ ꯑꯃꯗꯤ ꯏꯟꯗꯤꯌꯥꯗ ꯂꯩꯔꯤꯕ ꯃꯨꯁꯂꯤꯝꯁꯤꯡꯅ ꯑꯦꯛ ꯑꯁꯤꯒꯤ ꯃꯥꯌꯣꯛꯇ ꯏꯔꯥꯡ ꯂꯥꯛꯈꯤꯕꯅꯤ꯫ ꯑꯗꯨꯕꯨ ꯍꯧꯖꯤꯛꯇꯤ ꯏꯔꯥꯡ ꯍꯧꯕꯅ ꯀꯥꯟꯅꯔꯣꯏꯗꯕꯒꯤ ꯐꯤꯕꯝ ꯑꯃ ꯎꯕꯗꯒꯤ ꯃꯍꯥꯛꯀꯤ ꯃꯥꯏꯀꯩꯗꯒꯤ ꯑꯊꯨꯕ ꯃꯇꯝꯗ ꯁꯨꯄ꯭ꯔꯤꯝ ꯀꯣꯔꯠꯇ ꯑꯦꯛ ꯑꯁꯤ ꯀꯛꯊꯠꯄꯤꯅꯕ ꯄꯤꯇꯤꯁꯟ ꯐꯥꯏꯜ ꯇꯧꯔꯒꯅꯤ ꯍꯥꯏꯈꯤ꯫ ꯏꯟꯗꯤꯌꯟ ꯃꯨꯁꯂꯤꯝꯁꯤꯡꯅ ꯋꯥꯛꯐ ꯕꯣꯔꯗ ꯑꯦꯃꯦꯟꯗꯃꯦꯟꯠ ꯕꯤꯜꯒꯤ ꯑꯦꯒꯦꯟꯁꯇ ꯆꯪꯁꯤꯜꯂꯤꯕ ꯈꯣꯡꯖꯪ ꯑꯁꯤ ꯑꯗꯨꯛꯀꯤ ꯃꯇꯤꯛ ꯀꯜꯂꯦ꯫ ꯆꯪꯁꯤꯟꯐꯝꯁꯨ ꯊꯣꯛꯏ, ꯃꯔꯝꯗꯤ ꯃꯁꯤ ꯑꯩꯈꯣꯏꯒꯤ ꯔꯥꯏꯠꯄꯨ ꯃꯠꯄ ꯑꯃꯗꯤ ꯏꯟꯗꯤꯌꯟ ꯃꯨꯁꯂꯤꯝꯁꯤꯡꯕꯨ ꯅꯝꯊꯅꯕ ꯑꯗꯨꯒꯨꯝꯕ ꯑꯦꯛ ꯑꯃꯅꯤ ꯍꯥꯏꯕꯁꯤ ꯑꯩꯈꯣꯏ ꯄꯨꯝꯅꯃꯛ ꯈꯪꯅꯔꯕ ꯋꯥꯐꯝꯅꯤ꯫ ꯑꯗꯨꯕꯨ ꯑꯇꯣꯞꯄ ꯑꯣꯞꯁꯟ ꯂꯩꯁꯜꯂꯛꯇ꯭ꯔꯦ, ꯍꯥꯏꯕꯗꯤ ꯑꯦꯛ ꯑꯣꯟꯈ꯭ꯔꯕꯅꯤꯅ ꯁꯨꯄ꯭ꯔꯤꯝ ꯀꯣꯔꯠꯅ ꯔꯤꯄꯤꯜ ꯇꯧꯕ, ꯔꯤꯃꯨꯚ ꯇꯧꯕ ꯅꯠꯇꯅ ꯑꯇꯣꯞꯄ ꯂꯝꯕꯤ ꯂꯩꯁꯤꯜꯂꯛꯇ꯭ꯔꯕꯅ ꯑꯩꯍꯥꯛꯀꯤ ꯁꯥꯏꯠꯇꯒꯤ ꯃꯅꯤꯄꯨꯔꯒꯤ ꯄꯥꯉꯜ ꯀꯝꯃꯨꯅꯤꯇꯤꯗ ꯕꯤꯂꯣꯡ ꯇꯧꯕ ꯑꯗꯨꯒꯨꯝꯂꯕ ꯃꯅꯤꯄꯨꯔ ꯃꯆꯥ ꯑꯃ ꯑꯣꯏꯅ ꯍꯥꯏꯔꯤꯕ ꯑꯦꯛ ꯑꯁꯤ ꯂꯧꯊꯣꯛꯄꯤꯅꯕ ꯁꯨꯄ꯭ꯔꯤꯝ ꯀꯣꯔꯠꯇ ꯄꯦꯇꯤꯁꯟ ꯐꯥꯏꯜ ꯇꯧꯖꯔꯒꯅꯤ ꯍꯥꯏꯅ ꯑꯩ ꯂꯩꯕꯥꯛ ꯃꯤꯌꯥꯝꯗ ꯊꯝꯖꯒꯦ꯫ National Students Union of India, NSUIꯒꯤ 55ꯂꯛ ꯁꯨꯕ ꯐꯥꯎꯟꯗꯦꯁꯟ ꯗꯦꯒꯤ ꯊꯧꯔꯝ ꯃꯅꯤꯄꯨꯔꯗꯁꯨ BT ꯔꯣꯗꯇ ꯂꯩꯕ ꯀꯪꯒ꯭ꯔꯦꯁ ꯚꯕꯟꯗ ꯄꯥꯡꯊꯣꯛꯈ꯭ꯔꯦ꯫ ꯌꯨꯅꯤꯌꯟ ꯑꯁꯤꯒꯤ ꯃꯍꯩꯔꯣꯏ ꯀꯌꯥꯅ ꯁꯔꯨꯛ ꯌꯥꯗꯨꯅ ꯌꯨꯅꯤꯌꯟ ꯑꯁꯤꯃꯛꯀꯤ ꯁ꯭ꯇꯦꯠ ꯄ꯭ꯔꯁꯤꯗꯦꯟꯠ ꯖꯣꯏꯁꯟ ꯈꯣꯈꯣꯅ ꯐꯤꯔꯥꯜ ꯆꯤꯡꯈꯠꯇꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯄ꯭ꯔꯁꯤꯗꯦꯟꯠ ꯖꯣꯏꯁꯟ ꯈꯣꯈꯣꯅ ꯍꯥꯏꯈꯤꯕꯗ, ꯂꯩꯕꯥꯛ ꯑꯁꯤꯒꯤ ꯚꯤꯖꯅꯔꯤ ꯂꯤꯗꯔ ꯑꯃ ꯑꯣꯏꯔꯝꯕꯤ ꯐꯣꯔꯃꯔ ꯄ꯭ꯔꯥꯏꯝ ꯃꯤꯅꯤꯁꯇꯔ ꯂꯩꯈꯤꯗ꯭ꯔꯕꯤ ꯏꯟꯗꯤꯔꯥ ꯒꯥꯟꯙꯤꯅ ꯍꯧꯗꯣꯛꯄꯤꯔꯝꯕ ꯁ꯭ꯇꯨꯗꯦꯟꯠ ꯌꯨꯅꯤꯌꯟ ꯑꯁꯤꯅ ꯉꯁꯤ ꯐꯥꯎꯕꯗ ꯃꯍꯩꯔꯣꯏ ꯈꯨꯟꯅꯥꯏꯒꯤ ꯐꯪꯐꯝ ꯊꯣꯛꯄ ꯍꯛꯁꯤꯡꯒꯤ ꯃꯄꯨꯡ ꯐꯥꯅ ꯐꯪꯍꯟꯅꯅꯕ ꯍꯣꯠꯅꯗꯨꯅ ꯂꯥꯛꯂꯤ꯫ ꯑꯃꯗꯤ ꯌꯨꯅꯤꯌꯟ ꯑꯁꯤꯅ ꯂꯩꯕꯥꯛ ꯑꯁꯤꯒꯤ ꯐꯦꯗꯔꯦꯂꯤꯖꯝꯗ ꯑꯀꯥꯏꯕ ꯄꯨꯔꯛꯄ ꯌꯥꯎꯅ ꯑꯦꯖꯨꯀꯦꯁꯟ ꯁꯦꯛꯇꯔꯁꯤꯡꯕꯨ ꯀꯃꯔꯁꯤꯌꯦꯂꯥꯏꯖꯦꯁꯟ ꯇꯧꯔꯛꯄꯁꯤꯡꯒꯤ ꯃꯥꯌꯣꯛꯇ ꯂꯦꯞꯇꯨꯅ ꯂꯥꯛꯂꯤ꯫ ꯃꯁꯤꯗ ꯅꯠꯇꯅ ꯌꯨꯅꯤꯌꯟ ꯑꯁꯤꯅ ꯍꯝ ꯕꯗꯂꯦꯡꯒꯦ ꯀꯦꯝꯄꯦꯟ ꯍꯧꯗꯣꯛꯇꯨꯅ ꯁ꯭ꯇꯦꯠ ꯑꯁꯤꯒꯤ ꯀꯣꯂꯦꯖ ꯑꯃꯗꯤ ꯌꯨꯅꯤꯚꯔꯁꯤꯇꯤꯁꯤꯡꯗ ꯆꯠꯇꯨꯅ ꯃꯍꯩꯔꯣꯏꯁꯤꯡꯒꯤ ꯃꯔꯛꯇꯒꯤ ꯀꯦꯝꯄꯁ ꯑꯦꯝꯕꯦꯁꯦꯗꯔ ꯈꯟꯗꯨꯅ ꯃꯈꯣꯏꯕꯨ ꯂꯩꯕꯥꯛ ꯑꯁꯤꯒꯤ ꯃꯄꯨꯡ ꯐꯥꯕ ꯇꯨꯡꯒꯤ ꯌꯨꯝꯕꯤ ꯑꯃ ꯑꯣꯏꯔꯛꯅꯕ ꯈꯣꯡꯊꯥꯡ ꯀꯌꯥꯁꯨ ꯄꯥꯏꯈꯠꯂꯤ ꯍꯥꯏꯈꯤ꯫ ꯃꯍꯥꯛꯅ ꯃꯈꯥ ꯇꯥꯔꯗꯨꯅ ꯁ꯭ꯇꯦꯠ ꯑꯁꯤꯗ ꯊꯣꯛꯄ ꯀꯣꯏꯁꯟ ꯄꯦꯄꯔ ꯂꯤꯛ ꯑꯣꯏꯕ, ꯑꯦꯛꯖꯥꯝ ꯃꯇꯝ ꯆꯥꯅ ꯄꯥꯡꯊꯣꯛꯇꯕ, ꯑꯦꯖꯨꯀꯦꯁꯟ ꯕꯖꯦꯠ ꯀꯠ, ST, SC ꯑꯃꯗꯤ MOBCꯒꯤ ꯔꯤꯖꯔꯚꯦꯁꯟꯒꯤ ꯃꯇꯥꯡ ꯌꯥꯎꯅ ꯃꯍꯩꯔꯣꯏꯁꯤꯡꯅ ꯃꯍꯩ ꯃꯁꯤꯡ ꯇꯝꯕꯒ ꯃꯔꯤ ꯂꯩꯅꯕ ꯄ꯭ꯔꯣꯕ꯭ꯂꯦꯝꯁꯤꯡꯗꯁꯨ ꯈꯣꯡꯖꯪ ꯀꯌꯥ ꯆꯪꯁꯤꯜꯂꯤ ꯍꯥꯏꯈꯤ꯫ ꯑꯃꯗꯤ ꯂꯩꯕꯥꯛ ꯑꯁꯤꯒꯤ ꯃꯍꯩꯔꯣꯏ ꯈꯨꯟꯅꯥꯏꯒꯤ ꯌꯥꯏꯐꯅꯕ NSUIꯅ ꯃꯇꯝ ꯄꯨꯝꯕꯗ ꯈꯣꯡꯐꯝ ꯆꯦꯠꯅ ꯂꯦꯞꯀꯅꯤ ꯍꯥꯏꯕ ꯋꯥꯐꯝꯁꯨ ꯐꯣꯡꯗꯣꯛꯈꯤ꯫ I would like to bring warm greetings on behalf of NSUI on the 55th Foundation Day of the National Students Union of India. On this historic day of the achievement of NSUI and also of our contribution towards the student empowerment of the young minds. NSUI was founded 55 years ago by our former Prime Minister, late Indira Gandhi ji, who is a visionary leader. ꯆꯍꯤ ꯈꯨꯗꯤꯡꯒꯤ ꯏꯊꯅꯣ ꯍꯦꯔꯤꯇꯦꯖ ꯀꯥꯎꯟꯁꯤꯜ ꯍꯦꯔꯤꯀꯣꯅ ꯄꯥꯡꯊꯣꯛꯇꯨꯅ ꯂꯥꯛꯄ ꯈꯪꯃꯤꯟꯅꯁꯤ ꯏꯔꯝꯗꯝ ꯍꯥꯏꯅ ꯃꯤꯡꯊꯣꯟꯕ ꯀ꯭ꯂꯥꯁ 9ꯗꯒꯤꯅ 12 ꯐꯥꯎꯕꯒꯤ ꯃꯅꯨꯡꯗ ꯂꯩꯕ ꯃꯍꯩꯔꯣꯏꯁꯤꯡꯒꯤ ꯑꯣꯏꯕ 23ꯁꯨꯕ ꯀ꯭ꯋꯤꯖ ꯀꯝꯄꯤꯇꯤꯁꯟ ꯂꯥꯛꯂꯤꯕ ꯃꯦ ꯊꯥꯒꯤ ꯇꯥꯔꯤꯛ 4ꯗ ꯑꯍꯥꯟꯕ ꯄ꯭ꯔꯤꯂꯤꯃꯤꯅꯔꯤ ꯔꯥꯎꯟ ꯄꯥꯡꯊꯣꯛꯂꯒꯅꯤ ꯍꯥꯏꯅ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯒꯤ ꯄ꯭ꯔꯁꯤꯗꯦꯟꯠ ꯌꯨꯝꯈꯥꯏꯕꯝ ꯁꯨꯔꯖꯤꯠ ꯃꯩꯇꯩꯅ ꯐꯣꯡꯗꯣꯔꯛꯂꯤ꯫ ꯋꯥꯐꯝꯁꯤꯡ ꯑꯁꯤ ꯄꯦꯂꯦꯁ ꯀꯝꯄꯥꯎꯟꯗ ꯂꯩꯕ ꯍꯦꯔꯤꯀꯣꯟꯒꯤ ꯑꯣꯐꯤꯁꯇ ꯄꯥꯎꯃꯤꯁꯤꯡꯒ ꯎꯅꯕꯒꯤ ꯃꯤꯐꯝꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏꯈꯤꯕꯗ, ꯑꯩꯈꯣꯏꯒꯤ ꯁꯛꯇꯝ ꯑꯃꯗꯤ ꯑꯩꯈꯣꯏꯒꯤ ꯁꯦꯟꯃꯤꯠꯂꯣꯟ ꯑꯩꯈꯣꯏꯅ ꯀꯟꯖꯕ ꯍꯥꯏꯕꯁꯤ ꯑꯩꯈꯣꯏ ꯄꯨꯝꯅꯃꯛꯀꯤ ꯄꯨꯟꯁꯤꯒꯤ ꯄꯥꯟꯗꯝꯅꯤ ꯍꯥꯏꯕꯁꯤꯗ ꯌꯨꯝꯐꯝ ꯑꯣꯏꯔꯒ ꯈꯪꯃꯤꯟꯅꯁꯤ ꯏꯔꯝꯗꯝ ꯀ꯭ꯋꯤꯖ ꯍꯥꯏꯅ ꯃꯤꯡꯊꯣꯟꯕ ꯑꯊꯣꯏ ꯑꯍꯦꯟ ꯇꯥꯟꯅꯕꯒꯤ ꯊꯧꯔꯝ ꯑꯁꯤ ꯄꯥꯡꯊꯣꯛꯄꯅꯤ꯫ ꯀ꯭ꯂꯥꯁ 9ꯗꯒꯤꯅ 12 ꯐꯥꯎꯕꯒꯤ ꯃꯍꯩꯔꯣꯏꯁꯤꯡꯒꯤ ꯑꯣꯏꯕ ꯀ꯭ꯋꯤꯖ ꯆꯍꯤ ꯈꯨꯗꯤꯡꯒꯤ ꯄꯥꯡꯊꯣꯛꯇꯨꯅ ꯂꯥꯛꯄꯒꯤ ꯁꯔꯨꯛ ꯑꯃ ꯑꯣꯏꯅ ꯍꯟꯗꯛ ꯆꯍꯤꯒꯤ ꯑꯣꯏꯅꯁꯨ 23ꯁꯨꯕ ꯀ꯭ꯋꯤꯖ ꯀꯝꯄꯤꯇꯤꯁꯟ ꯑꯁꯤꯒꯤ ꯑꯣꯏꯅ ꯂꯥꯛꯀꯗꯧꯔꯤꯕ ꯃꯦꯒꯤ ꯇꯥꯡ 4 ꯅꯨꯃꯤꯠꯇ JP Women's College, Dhanamanjuri University, ꯏꯝꯐꯥꯜꯗ ꯁꯦꯟꯇꯔ ꯑꯣꯏꯔꯒ ꯑꯍꯥꯟꯕ ꯄ꯭ꯔꯤꯂꯤꯃꯤꯅꯔꯤ ꯔꯥꯎꯟ ꯄꯥꯡꯊꯣꯛꯂꯕ ꯃꯇꯨꯡ ꯈ꯭ꯋꯥꯏꯗꯒꯤ ꯃꯥꯔꯛ ꯋꯥꯡꯅ ꯐꯪꯕ ꯇꯤꯝ ꯃꯉꯥ ꯈꯟꯒꯠꯂꯒ ꯃꯦꯒꯤ ꯇꯥꯡ 16 ꯂꯨꯞ ꯑꯁꯤꯒꯤ ꯃꯄꯣꯛ ꯀꯨꯝꯑꯣꯟ ꯅꯨꯃꯤꯠꯀ ꯃꯔꯤ ꯂꯩꯅꯅ JN Manipur dance academy ꯏꯝꯐꯥꯜꯗ ꯐꯥꯏꯅꯦꯜ ꯔꯥꯎꯟ ꯄꯥꯡꯊꯣꯛꯆꯒꯅꯤ꯫ ꯍꯥꯏꯔꯤꯕ ꯀ꯭ꯋꯤꯖ ꯑꯁꯤꯗ ꯀ꯭ꯂꯥꯁ 9ꯗꯒꯤꯅ 12 ꯐꯥꯎꯕꯒꯤ ꯃꯅꯨꯡꯗ ꯂꯩꯕ ꯃꯍꯩꯔꯣꯏꯁꯤꯡꯅ ꯆꯥꯡꯗꯝꯅꯕ ꯑꯁꯤꯗ ꯁꯔꯨꯛ ꯌꯥꯕ ꯌꯥꯒꯅꯤ꯫ ꯆꯥꯡꯗꯝꯅꯕ ꯑꯁꯤꯒꯤ ꯃꯔꯨ ꯑꯣꯏꯅ ꯂꯤꯇꯔꯦꯆꯔ ꯑꯃꯗꯤ ꯖꯦꯅꯔꯦꯜ ꯅꯣꯂꯦꯖꯇ ꯌꯨꯝꯐꯝ ꯑꯣꯏꯗꯨꯅ ꯄꯥꯡꯊꯣꯛꯀꯅꯤ꯫ ꯀ꯭ꯋꯤꯖ ꯀꯝꯄꯤꯇꯤꯁꯟ ꯑꯁꯤꯒꯤꯗꯃꯛ ꯏꯍꯥꯟ ꯍꯥꯟꯕ ꯑꯣꯏꯅ ꯍꯦꯔꯤꯀꯣꯟ ꯌꯨꯅꯤꯠ ꯖꯤꯔꯤꯕꯥꯝꯅꯁꯨ ꯖꯤꯔꯤꯗ ꯄꯥꯡꯊꯣꯛꯀꯗꯧꯔꯤꯕ ꯂꯨꯞ ꯑꯁꯤꯒꯤ ꯃꯄꯣꯛ ꯀꯨꯝꯑꯣꯟꯒ ꯃꯔꯤ ꯂꯩꯅꯅ ꯀ꯭ꯋꯤꯖ ꯀꯝꯄꯤꯇꯤꯁꯟ ꯑꯁꯤ ꯖꯤꯔꯤꯗꯁꯨ ꯆꯞ ꯃꯥꯟꯅꯅ ꯄꯥꯡꯊꯣꯛꯀꯅꯤ꯫ ꯀꯝꯄꯤꯇꯤꯁꯟ ꯑꯁꯤꯗ ꯒꯚꯔꯟꯃꯦꯟꯠ ꯑꯃꯗꯤ ꯄ꯭ꯔꯥꯏꯚꯦꯠ ꯁ꯭ꯀꯨꯜꯒꯤ ꯑꯣꯖꯥ ꯑꯃꯗꯤ ꯑꯣꯊꯣꯔꯤꯇꯤꯅꯁꯨ ꯃꯍꯩꯔꯣꯏꯁꯤꯡꯗ ꯄꯥꯡꯊꯣꯛꯀꯗꯧꯔꯤꯕ ꯀꯝꯄꯤꯇꯤꯁꯟ ꯑꯁꯤꯗ ꯇꯉꯥꯏ ꯐꯗꯅ ꯌꯥꯎꯗꯕ ꯌꯥꯗꯕꯅꯤ ꯍꯥꯏꯅ ꯊꯧꯗꯥꯡ ꯂꯧꯕꯤꯌꯨ꯫ ꯃꯍꯩꯔꯣꯏꯁꯤꯡꯅꯁꯨ ꯀ꯭ꯋꯤꯖ ꯑꯁꯤꯗ ꯁꯔꯨꯛ ꯌꯥꯃꯤꯟꯅꯗꯨꯅ ꯏꯔꯝꯗꯝ ꯑꯁꯤꯕꯨ ꯍꯦꯟꯅ ꯃꯁꯛ ꯈꯪꯂꯁꯤ ꯍꯥꯏꯅ ꯐꯣꯡꯗꯣꯔꯛꯂꯤ꯫ ꯀꯔꯤꯒꯤꯗꯃꯛꯇ ꯂꯨꯞ ꯑꯁꯤ ꯁꯥꯐꯣꯡꯈꯤꯕꯅꯣ ꯍꯥꯏꯖꯕ ꯇꯥꯔꯒꯗꯤ, ꯃꯅꯤꯄꯨꯔꯁꯤ ꯇꯣꯉꯥꯟ ꯇꯣꯉꯥꯟꯕ ꯀꯥꯡꯂꯨꯞ ꯐꯨꯔꯨꯞ ꯃꯌꯥꯝꯅ ꯈꯨꯟꯗꯥꯕ, ꯑꯗꯨꯒꯨꯝꯕ ꯀꯥꯡꯂꯨꯞ ꯐꯨꯔꯨꯞ ꯃꯌꯥꯝꯗꯨ ꯄꯨꯟꯁꯤꯜꯂꯒ ꯃꯅꯤꯄꯨꯔ ꯍꯥꯏꯕ ꯑꯗꯨꯒꯨꯝꯕ ꯃꯅꯤꯄꯨꯔ ꯑꯃꯅꯤ꯫ ꯀꯥꯡꯂꯨꯞ ꯐꯨꯔꯨꯞ ꯃꯌꯥꯝꯁꯤꯅ ꯑꯆꯧꯕ ꯊꯧꯗꯥꯡ ꯑꯃꯈꯛ ꯂꯧꯔꯒ ꯑꯩꯈꯣꯏꯒꯤ ꯏ ꯃꯁꯦꯜꯒꯤ ꯃꯔꯛꯇ ꯑꯃꯒ ꯑꯃꯒ ꯅꯨꯡꯁꯤ ꯆꯥꯟꯅꯅꯕ, ꯑꯗꯨꯒ ꯀꯅꯥꯅ ꯌꯦꯜꯍꯧꯃꯤꯅꯣ, ꯀꯅꯥꯅ ꯌꯦꯜꯍꯧꯃꯤ ꯅꯠꯇꯕꯅꯣ ꯑꯩꯈꯣꯏ ꯃꯁꯦꯟ ꯈꯪꯃꯤꯟꯅꯕ, ꯑꯗꯨꯒ ꯏꯄꯥꯅ ꯏꯄꯨꯅ ꯊꯝꯕꯤꯔꯝꯕ ꯆꯤꯡ ꯄꯥꯠ ꯇꯨꯔꯦꯜ ꯑꯃꯗꯤ ꯃꯔꯨꯑꯣꯏꯕ ꯆꯤꯡ ꯑꯃꯗꯤ ꯇꯝꯗ ꯂꯩꯕ ꯍꯦꯔꯤꯇꯦꯖ ꯁꯥꯏꯠꯁꯤꯡ ꯀꯌꯥꯕꯨ ꯑꯩꯈꯣꯏ ꯃꯁꯦꯟ ꯈꯪꯃꯤꯟꯅꯕ, ꯎꯃꯤꯟꯅꯕ, ꯏꯄꯥ ꯅꯥꯠ, ꯏꯄꯨ ꯅꯥꯠ ꯑꯃꯗꯤ ꯅꯥꯠ ꯑꯃꯗꯤ ꯀꯜꯆꯔ ꯀꯌꯥꯕꯨꯁꯨ ꯑꯩꯈꯣꯏ ꯌꯣꯛꯈꯠꯃꯤꯟꯅꯔꯀꯥꯟꯗ ꯊꯃꯣꯏꯒꯤ ꯑꯣꯏꯕ ꯍꯦꯟꯅ ꯑꯆꯦꯠꯄ ꯅꯨꯡꯁꯤꯅꯕ ꯃꯔꯤꯗꯨ ꯊꯝꯅꯅꯕ ꯍꯣꯠꯅꯕ ꯍꯥꯏꯕ ꯄꯥꯟꯗꯝꯗꯨꯗ ꯑꯩꯈꯣꯏꯅ ꯂꯤꯡꯈꯠꯆꯈꯤꯕꯅꯤ꯫ ꯉꯔꯥꯡ ꯗꯤꯁꯇ꯭ꯔꯤꯛ ꯑꯦꯗꯃꯤꯅꯤꯁꯇ꯭ꯔꯦꯁꯟ ꯖꯤꯔꯤꯕꯥꯝꯅ ꯁ꯭ꯄꯣꯟꯁꯔ ꯇꯧꯗꯨꯅ ICDS project ꯖꯤꯔꯤꯕꯥꯝꯒ ꯈꯨꯠꯁꯝꯅꯗꯨꯅ DC office ꯖꯤꯔꯤꯕꯥꯝꯒꯤ conference ꯍꯣꯜꯗ Focus on First 1000 Days of Life, Popularization of Beneficiary Module, Management of Malnutrition through Implementation of CMAM Module, Healthy Lifestyle to Address Obesity in Children ꯍꯥꯏꯕ ꯊꯤꯝ ꯑꯁꯤꯗ ꯉꯔꯥꯡꯗꯒꯤ ꯍꯧꯗꯨꯅ ꯊꯥ ꯑꯁꯤꯒꯤ ꯇꯥꯡ 22 ꯐꯥꯎꯕ ꯄꯥꯡꯊꯣꯛꯀꯗꯧꯔꯤꯕ 7th ꯄꯣꯁꯟ ꯄꯈ꯭ꯋꯥꯔꯥ ꯊꯧꯔꯝ ꯖꯤꯔꯤꯕꯥꯝꯒꯤ DC ꯀ꯭ꯔꯤꯁꯅꯀꯨꯃꯥꯔ IASꯅ ꯍꯧꯅꯕꯤ ꯃꯇꯨꯡ ꯏꯟꯅ ꯍꯧꯗꯣꯛꯈ꯭ꯔꯦ꯫ ꯉꯔꯥꯡꯒꯤ ꯊꯧꯔꯝ ꯑꯗꯨꯗ DC, ADC, SDC, DCPO, CDPO, supervisor ꯑꯃꯗꯤ ꯑꯇꯩ ꯑꯇꯣꯞꯄ ꯁ꯭ꯇꯥꯐ ꯃꯦꯝꯕꯔꯁ ꯑꯃꯗꯤ ꯃꯍꯩꯔꯣꯏꯁꯤꯡꯁꯨ ꯁꯔꯨꯛ ꯌꯥꯈꯤ꯫ ꯊꯧꯔꯝ ꯃꯈꯥ ꯆꯠꯊꯔꯛꯄꯗ ꯏꯀꯥꯏ ꯈꯨꯝꯅꯕ ꯎꯠꯄ ꯑꯣꯏꯅ ꯖꯤꯔꯤꯕꯥꯝꯒꯤ DC, ADC, SDC, DCPO ꯑꯃꯗꯤ CDPOꯗ ꯅꯝꯐꯤ ꯈꯨꯗꯣꯜ ꯇꯝꯈꯤ ꯑꯃꯁꯨꯡ ꯃꯍꯩꯔꯣꯏ ꯑꯃꯗꯤ ꯊꯧꯔꯝ ꯑꯁꯤꯗ ꯁꯔꯨꯛ ꯌꯥꯈꯤꯕꯁꯤꯡꯗ ꯑꯆꯝꯕ ꯈꯨꯗꯣꯜꯄꯣꯠ ꯑꯣꯏꯅ ꯇꯤ-ꯁꯔꯠꯁꯤꯡ ꯈꯨꯠꯁꯤꯟꯅꯈꯤ꯫ ꯃꯁꯤꯒꯤ ꯃꯇꯥꯡꯗ ICDS project ꯖꯤꯔꯤꯕꯥꯝꯒꯤ Children Development Project Officer, CDPO CH ꯎꯃꯤꯂꯥꯅ ꯍꯥꯏꯈꯤꯕꯗ, ꯇꯔꯦꯠꯁꯨꯕ ꯄꯣꯁꯟ ꯄꯈ꯭ꯋꯥꯔꯥ ꯍꯥꯏꯔꯤꯕ ꯄ꯭ꯔꯣꯒ꯭ꯔꯥꯝ ꯑꯁꯤ ꯑꯦꯄ꯭ꯔꯤꯜꯒꯤ ꯇꯥꯡ 22 ꯐꯥꯎꯕ ꯃꯊꯪ ꯃꯅꯥꯎ ꯅꯥꯏꯅ ꯆꯠꯊꯈꯤꯒꯅꯤ ꯑꯃꯁꯨꯡ ꯀꯦꯝꯄꯦꯟ ꯑꯁꯤ ꯑꯦꯗꯣꯂꯦꯁꯦꯟꯠꯁꯤꯡꯕꯨ ꯇꯤꯟꯖꯪ ꯀꯥꯏꯖꯪꯗꯕ ꯑꯃꯗꯤ ꯑꯐꯕ ꯁꯃꯥꯖ ꯑꯃ ꯄꯨꯔꯛꯅꯕꯒꯤ ꯄꯥꯟꯗꯝꯗ ꯄ꯭ꯔꯣꯒ꯭ꯔꯥꯝ ꯑꯁꯤ ꯄꯥꯡꯊꯣꯛꯆꯕꯅꯤ ꯍꯥꯏꯅ CH ꯎꯃꯤꯂꯥ ꯗꯦꯕꯤꯅ ꯃꯈꯥ ꯇꯥꯅ ꯐꯣꯡꯗꯣꯛꯈꯤ꯫ ꯑꯦꯄ꯭ꯔꯤꯜ 8ꯇꯒꯤ ꯆꯠꯊꯗꯨꯅ 22 ꯑꯦꯄ꯭ꯔꯤꯜ 2025 ꯑꯩꯈꯣꯏ ꯄ꯭ꯔꯣꯒ꯭ꯔꯥꯝ ꯑꯁꯤ ꯆꯠꯊꯖꯒꯅꯤ꯫ ꯅꯝꯕꯔ 1, ꯑꯩꯈꯣꯏꯒꯤ ꯑꯁꯤꯒꯤ ꯃꯔꯨꯑꯣꯏꯕ ꯊꯤꯝꯗꯤ ꯅꯝꯕꯔ 1ꯗ Focus of First 100 Days of Life, number 2ꯗ Population of Beneficiary Module, number 3ꯗ Management of Malnutrition through CMAM Module, number 4ꯗ Health Lifestyle of Address Obesity in Children ꯍꯥꯏꯕ ꯄ꯭ꯔꯣꯒ꯭ꯔꯥꯝ ꯑꯁꯤꯗ ꯑꯩꯈꯣꯏ ꯑꯦꯄ꯭ꯔꯤꯜꯒꯤ 22ꯒ ꯑꯩꯈꯣꯏ ꯄ꯭ꯔꯣꯒ꯭ꯔꯥꯝ ꯑꯁꯤ ꯃꯊꯪ ꯃꯅꯥꯎ ꯅꯥꯏꯅ ꯑꯩꯈꯣꯏ ꯆꯠꯊꯖꯒꯅꯤ꯫ ꯄ꯭ꯔꯦꯒꯅꯦꯟ ꯅꯔꯁꯤꯡ ꯑꯩꯈꯣꯏꯒꯤ ꯑꯦꯗꯣꯂꯦꯁꯦꯟꯠꯁꯤꯡꯁꯦ ꯑꯩꯈꯣꯏ ꯃꯁꯥ ꯃꯎ ꯐꯅ ꯇꯤꯟꯖꯪ ꯌꯥꯏꯀꯪꯗꯕ ꯑꯐꯕ ꯁꯃꯥꯖ ꯑꯃ ꯄꯨꯔꯛꯅꯕ ꯑꯗꯨꯒꯤ ꯄꯥꯟꯗꯝꯗ ꯑꯩꯈꯣꯏ ꯄ꯭ꯔꯣꯒ꯭ꯔꯥꯝ ꯑꯁꯤ ꯇꯧꯖꯕꯅꯤ꯫ ꯑꯔꯣꯏꯕꯗ ꯃꯔꯨꯑꯣꯏꯕ ꯄꯥꯎ ꯄꯤꯖꯔꯤ꯫ ꯃꯩꯇꯩ ꯃꯤꯇꯩ ꯐꯨꯔꯨꯞꯀꯤ ꯊꯥꯖꯅꯕꯤ ꯑꯃꯒꯤ ꯃꯇꯨꯡ ꯏꯟꯅ ꯊꯥꯕꯜ ꯆꯣꯡꯕ ꯃꯇꯝꯗ ꯑꯧꯒ꯭ꯔꯤ ꯍꯪꯒꯦꯜ ꯆꯣꯡꯕ, ꯃꯤꯀꯣꯟ ꯊꯥꯀꯣꯟꯕ ꯍꯥꯏꯅ ꯈꯪꯅꯔꯤꯕ ꯆꯠꯅꯕꯤ ꯑꯁꯤꯒꯤ ꯃꯤꯡꯗ ꯑꯩꯈꯣꯏꯒꯤ ꯆꯠꯅꯕꯤꯕꯨ ꯁꯤꯡꯅꯕ ꯃꯥꯟꯕ ꯃꯑꯣꯡꯗ ꯊꯧꯑꯣꯏꯗꯕ ꯃꯥꯟꯕ ꯀꯌꯥ ꯑꯃ ꯇꯧꯔꯤꯕ ꯏꯆꯤꯜ ꯏꯅꯥꯎꯁꯤꯡꯅ ꯈꯨꯗꯛꯇ ꯂꯦꯞꯄꯤꯌꯨ ꯍꯥꯏꯅ ꯀꯤꯃꯥꯁꯀꯤ ꯖꯦꯅꯔꯦꯜ ꯁꯦꯀ꯭ꯔꯦꯇꯔꯤ R.K. Lenin ꯁꯅꯥꯅ ꯐꯣꯡꯗꯣꯔꯛꯈ꯭ꯔꯦ꯫ ꯄ꯭ꯔꯚꯥꯕꯇꯤ ꯀꯣꯂꯦꯖ ꯒꯚꯔꯟꯃꯦꯟꯠ ꯑꯦꯗꯦꯗꯀꯤ ꯑꯦꯄ꯭ꯔꯨꯚ ꯄꯣꯁꯠ 17 ꯃꯤꯡ ꯊꯣꯛꯄꯒꯤ ꯃꯇꯥꯡꯗ ꯀꯣꯂꯦꯖ ꯑꯁꯤꯒꯤ ꯑꯣꯊꯣꯔꯤꯇꯤꯅ ꯑꯔꯥꯟꯕ ꯃꯑꯣꯡꯗ ꯁꯦꯝꯗꯣꯛ ꯁꯦꯝꯖꯤꯟ ꯇꯧꯔꯒ ꯊꯥꯈꯤꯕ ꯂꯤꯁꯠ ꯑꯗꯨ Directorate of University and Higher Educationꯅ ꯆꯠꯅꯗꯅꯕ ꯑꯁꯦꯝ ꯔꯣꯁꯟ ꯁꯤꯡꯅ ꯐꯣꯡꯗꯣꯛꯂꯛꯈ꯭ꯔꯦ꯫ ꯑꯃꯗꯤ ꯋꯥꯛꯐ ꯑꯦꯃꯦꯟꯗꯃꯦꯟꯠ ꯑꯦꯛꯠ 2025 ꯑꯁꯤꯒꯤ ꯃꯇꯥꯡꯗ ꯑꯜꯍꯖ ꯑꯕꯗꯨꯜ ꯅꯁꯤꯔ, Honourable MLA Lilong AC and Chairman, Waqf Board ꯃꯅꯤꯄꯨꯔꯒꯤ ꯔꯦꯁꯤꯗꯦꯟꯁꯇ ꯃꯩꯇꯩ ꯄꯥꯉꯜꯒꯤ CSOs ꯑꯃꯗꯤ ꯁ꯭ꯇꯨꯗꯦꯟꯠꯁ ꯕꯣꯗꯤꯁꯤꯡꯒꯤ ꯑꯣꯏꯕ ꯃꯤꯐꯝ ꯑꯃ ꯄꯥꯡꯊꯣꯛꯈ꯭ꯔꯦ꯫